ꯍꯦ ꯖꯦꯍꯣꯕꯥ꯫ ꯑꯩꯒꯤ ꯃꯇꯝ ꯄꯨꯝꯅꯃꯛꯀꯤ ꯑꯣꯏꯅ ꯑꯩꯅ ꯅꯍꯥꯛꯄꯨ ꯊꯥꯒꯠꯆꯒꯅꯤ꯫ ꯑꯍꯤꯡ ꯑꯁꯤꯃ ꯀꯞꯂꯕꯁꯨ ꯑꯍꯤꯡ ꯑꯁꯤꯃ ꯀꯞꯂꯕꯁꯨ ꯏꯅꯨꯡ ꯉꯥꯜꯂꯛꯄꯗ ꯅꯣꯛꯍꯟꯕꯤꯒꯅꯤ꯫ ꯑꯩꯈꯣꯏꯅ ꯉꯁꯤ ꯀꯞꯂꯤꯕꯁꯦ ꯍꯔꯥꯎ ꯃꯤꯅꯣꯛꯇ ꯑꯣꯟꯕꯤꯒꯅꯤ꯫ ꯏꯕꯨꯡꯉꯣꯅ ꯁꯥꯎꯕꯗꯤ ꯃꯤꯀꯨꯞ ꯑꯃꯠꯇꯒꯤꯅꯤ, ꯏꯕꯨꯡꯉꯣꯒꯤ ꯆꯥꯟꯕꯤꯕꯗꯤ ꯄꯨꯟꯁꯤ ꯆꯨꯞꯄꯒꯤꯅꯤ꯫ ꯀꯞꯄꯗꯤ ꯑꯍꯤꯡ ꯑꯃꯠꯇꯒꯤꯅꯤ, ꯑꯗꯨꯕꯨ ꯑꯌꯨꯛꯇ ꯍꯔꯥꯎ ꯇꯌꯥꯝꯕ ꯂꯥꯛꯏ꯫ ꯂꯥꯏꯁꯣꯜ ꯏꯁꯩ 30, ꯄꯗ 5꯫ ꯄꯥꯊꯣꯛꯇꯨꯅ ꯇꯥꯃꯤꯟꯅꯈ꯭ꯔꯕ ꯁꯥꯁꯇ꯭ꯔꯒꯤ ꯋꯥꯍꯩ ꯇꯥꯖꯔꯤꯕ ꯑꯩꯈꯣꯏꯒꯤ ꯊꯛꯇ ꯏꯁꯣꯔꯅ ꯕꯣꯔ ꯄꯤꯕꯤꯕ ꯑꯣꯏꯁꯅꯨ꯫ ꯑꯥꯃꯦꯟ꯫ ꯄ꯭ꯔꯥꯔꯊꯅꯥ ꯇꯧꯖꯒꯦ꯫ ꯁꯔꯒꯗ ꯂꯩꯕ ꯏꯄꯥ ꯏꯁꯣꯔ, ꯅꯍꯥꯛꯅ ꯅꯨꯡꯁꯤꯕꯤꯗꯨꯅ 18ꯁꯨꯕ ꯁꯔꯃꯟ ꯁꯥꯈꯤ ꯄꯤꯅꯅꯕ, ꯁꯟꯗꯣꯛꯆꯅꯅꯕ ꯅꯆꯥ ꯏꯕꯨꯡꯉꯣꯒꯤ ꯃꯥꯡꯗ ꯂꯩꯖꯔꯦ꯫ ꯊꯧꯖꯥꯜꯒꯤ ꯈꯨꯠ ꯇꯤꯡꯊꯣꯛꯄꯤꯔꯣ, ꯇꯣꯜꯂꯕꯒꯤ ꯑꯌꯣꯜ ꯑꯔꯥꯟ ꯀꯣꯛꯄꯤꯌꯨ, ꯀꯣꯛꯊꯛꯇ ꯊꯝꯕꯤꯗꯨꯅ ꯕꯣꯔ ꯄꯤꯕꯤꯌꯨ꯫ ꯏꯕꯨꯡꯉꯣꯅ ꯉꯥꯡꯕꯤꯌꯨ, ꯑꯩꯕꯨ ꯉꯥꯡꯍꯟꯕꯤꯒꯅꯨ꯫ ꯑꯩꯒꯤ ꯈꯣꯟꯖꯦꯜ ꯋꯥꯍꯩ ꯄꯨꯝꯅꯃꯛ ꯅꯍꯥꯛꯅ ꯁꯤꯖꯤꯟꯅꯕꯤꯌꯨ ꯍꯥꯏꯗꯨꯅ ꯅꯆꯥꯅꯨꯄꯥ ꯄ꯭ꯔꯚꯨ ꯖꯤꯁꯨ ꯈ꯭ꯔꯤꯁꯇꯒꯤ ꯃꯤꯡꯗ ꯅꯤꯖꯔꯤ꯫ ꯑꯥꯃꯦꯟ꯫ ꯉꯁꯤꯒꯤ ꯑꯩꯒꯤ ꯁꯔꯃꯟꯒꯤ ꯇꯥꯏꯇꯜ, ꯊꯤꯝ, ꯍꯤꯔꯝ ꯑꯗꯨꯗꯤ "Weeping may be for a night", ꯀꯞꯄꯗꯤ ꯑꯍꯤꯡ ꯑꯃꯠꯇꯒꯤꯅꯤ, "but joy comes in the morning", ꯑꯌꯨꯛꯇꯗꯤ ꯍꯔꯥꯎ ꯇꯌꯥꯝꯕ ꯂꯥꯛꯏ ꯍꯥꯏꯕ ꯑꯁꯤꯅꯤ꯫ ꯃꯔꯨꯞꯁꯤꯡ, ꯗꯦꯕꯤꯠꯅ ꯄꯥꯞ ꯇꯧꯕꯒꯤ ꯃꯔꯝꯅ ꯃꯥꯕꯨ ꯗꯟꯗꯤ ꯄꯤ, ꯋꯥꯔꯛꯄꯤ꯫ ꯃꯆꯥꯅꯨꯄꯥ ꯑꯕꯁꯥꯂꯣꯝꯒꯤ ꯃꯈꯨꯠꯇꯒꯤ ꯃꯊ꯭ꯋꯥꯏ ꯍꯤꯡꯅꯕ ꯆꯦꯟꯈꯤ꯫ ꯃꯆꯥꯒꯤ ꯃꯈꯨꯠꯇ ꯃꯥꯏꯊꯤꯕ ꯅꯪꯗꯨꯅ ꯃꯤꯆꯦꯜ ꯑꯣꯏꯕ ꯍꯥꯏꯕꯁꯦ ꯌꯥꯝꯅ ꯑꯋꯥꯕ ꯇꯥꯡꯀꯛꯅꯤ꯫ ꯂꯝꯂꯛꯇ ꯃꯥ ꯂꯦꯟꯈꯤ꯫ ꯑꯕꯁꯥꯂꯣꯝ ꯁꯤꯔꯕ ꯃꯇꯨꯡꯗ ꯖꯦꯍꯣꯚꯥꯅ ꯃꯥꯕꯨ ꯀꯣꯅꯨꯡꯗ ꯑꯃꯨꯛ ꯍꯟꯅ ꯄꯨꯕꯤꯔꯛꯏ꯫ ꯃꯥꯕꯨ ꯀꯣꯅꯨꯡꯗ ꯄꯨꯁꯤꯟꯕꯤꯔꯛꯄ ꯃꯇꯝꯗꯨꯗ ꯑꯕꯁꯥꯂꯣꯝꯅ ꯁꯥꯟꯅꯩ ꯌꯨꯅꯩꯗꯨꯅ ꯃꯣꯠꯍꯟꯕꯤꯈ꯭ꯔꯕ ꯃꯥꯒꯤ ꯌꯨꯝ, ꯂꯩꯔꯤꯕ ꯄ꯭ꯔꯣꯄꯔꯇꯤ ꯄꯨꯝꯅꯃꯛ ꯑꯃꯨꯛ ꯔꯤꯗꯦꯗꯤꯀꯦꯠ ꯇꯧꯕ ꯃꯇꯝꯗ, ꯃꯥꯅ ꯅꯨꯃꯤꯠ ꯑꯗꯨꯗ ꯍꯥꯏꯈꯤꯕ ꯋꯥꯍꯩꯁꯤꯡꯅꯤ ꯏꯁꯣꯔꯒꯤ ꯃꯥꯡꯗ, "ꯀꯞꯄꯗꯤ ꯑꯍꯤꯡ ꯑꯃꯠꯇꯒꯤꯅꯤ", ꯃꯥꯅ ꯂꯝꯂꯛꯇ ꯂꯦꯟꯈꯤꯕ ꯄꯨꯟꯁꯤꯒꯤ ꯇꯦꯡꯊꯥꯕꯒꯤ ꯇꯥꯡꯀꯛ ꯑꯗꯣ ꯑꯍꯤꯡ ꯑꯃꯇꯪ ꯀꯞꯄꯅꯤ ꯍꯥꯏꯅ ꯍꯥꯏꯗꯣꯛꯆꯩ꯫ ꯑꯗꯨꯕꯨ ꯏꯕꯨꯡꯉꯣꯅ ꯃꯥꯕꯨ ꯄꯥꯞ ꯀꯣꯛꯄꯤꯗꯨꯅ, ꯑꯌꯣꯜ ꯑꯔꯥꯟ ꯀꯣꯛꯄꯤꯗꯨꯅ ꯑꯃꯨꯛ ꯍꯟꯖꯤꯜꯍꯟꯕꯤꯕꯗꯣ ꯅꯤꯡꯊꯧ ꯂꯩꯕꯥꯛꯇ, ꯃꯗꯨꯅ ꯑꯌꯨꯛꯇ ꯍꯔꯥꯎ ꯇꯌꯥꯝꯕ ꯂꯥꯛꯄꯅꯤ ꯍꯥꯏꯕꯁꯤ ꯃꯥꯅ ꯑꯩꯈꯣꯏꯗ ꯈꯪꯍꯟꯕꯤ꯫ ꯃꯁꯤꯗꯒꯤ ꯈꯪꯕ ꯌꯥꯕꯗꯤ, ꯄ꯭ꯔꯚꯨ ꯖꯤꯁꯨ ꯈ꯭ꯔꯤꯁꯇ ꯊꯥꯖꯈ꯭ꯔꯕ, ꯄꯥꯞ ꯀꯣꯛꯄꯤꯈ꯭ꯔꯕ ꯑꯩꯈꯣꯏꯁꯨ ꯉꯁꯤ ꯊꯣꯛꯂꯤꯕ ꯄꯦꯟꯗꯦꯃꯤꯛꯅ ꯑꯩꯈꯣꯏꯕꯨ ꯇꯦꯡꯊꯥꯍꯟꯕ ꯑꯣꯏꯔꯕꯁꯨ, ꯇꯦꯡꯊꯥꯕ ꯑꯁꯤꯅ ꯑꯩꯈꯣꯏꯒꯤ ꯑꯔꯣꯏꯕ ꯑꯣꯏꯔꯣꯏ꯫ ꯁꯣꯏꯗꯅꯃꯛꯀꯤ ꯊꯪꯅꯕ ꯃꯤꯀꯨꯞꯇ ꯏꯕꯨꯡꯉꯣꯅ ꯑꯩꯈꯣꯏꯕꯨ ꯍꯔꯥꯎ ꯇꯌꯥꯝꯕ ꯑꯌꯨꯛ ꯑꯃ ꯑꯩꯈꯣꯏꯒꯤꯗꯃꯛ ꯄꯨꯕꯤꯔꯛꯀꯅꯤ ꯍꯥꯏꯕꯁꯦ ꯏꯕꯨꯡꯉꯣꯅ ꯀ꯭ꯔꯣꯁꯇ ꯁꯤꯕꯗꯒꯤ ꯍꯤꯡꯒꯠꯈꯤꯕ ꯑꯁꯤꯅ ꯁꯥꯈꯤꯅꯤ꯫ ꯋꯥꯅꯤꯡꯉꯥꯏ ꯂꯩꯇꯦ ꯃꯔꯨꯞꯁꯤꯡ꯫ ꯐꯅ ꯌꯥꯝꯅ ꯄꯥꯞ ꯇꯧꯗꯨꯅꯁꯨ ꯄ꯭ꯔꯚꯨ ꯖꯤꯁꯨ ꯂꯧꯁꯤꯟꯖꯗꯨꯅ ꯏꯄꯥꯞ ꯍꯥꯏꯗꯣꯛꯇꯨꯅ ꯃꯥꯒꯤ ꯏꯗ ꯍꯛꯆꯥꯡꯗ ꯁꯔꯨꯛ ꯐꯪꯈ꯭ꯔꯕ ꯑꯩꯈꯣꯏꯁꯦ ꯁꯔꯒꯒꯤ ꯁꯤꯇꯤꯖꯦꯟꯁꯤꯞ ꯑꯣꯏꯔꯕꯅꯤ꯫ ꯐꯤꯂꯤꯄꯤꯌꯟꯁ 3ꯒꯤ 20꯫ ꯁꯔꯒꯒꯤ ꯅꯥꯒꯔꯤꯛ ꯑꯣꯏꯔꯕ ꯑꯩꯈꯣꯏꯗꯤ ꯁꯔꯒꯗ ꯅꯥꯒꯔꯤꯛ ꯑꯣꯏꯔꯦ ꯍꯥꯏꯔꯕꯁꯨ ꯁꯔꯒꯗ ꯂꯩꯇ꯭ꯔꯤ, ꯄ꯭ꯔꯤꯊꯤꯕꯤꯗ ꯂꯩꯔꯤ꯫ ꯑꯗꯨꯅ ꯏꯕꯨꯡꯉꯣꯅ ꯔꯦꯞꯆꯔ, ꯑꯃꯨꯛ ꯑꯩꯈꯣꯏꯕꯨ ꯂꯧꯕ ꯄꯨꯈꯠꯄꯤꯅꯕ ꯂꯥꯛꯄ ꯃꯤꯀꯨꯞ ꯑꯗꯨ ꯐꯥꯎꯕꯗ ꯄꯥꯞ ꯍꯥꯏꯕꯁꯤꯕꯨ ꯃꯥꯏꯊꯤꯕ ꯄꯤꯅꯅꯕ ꯄ꯭ꯔꯤꯊꯤꯕꯤꯗ ꯑꯩꯈꯣꯏ ꯂꯥꯟ ꯁꯣꯛꯅꯗꯨꯅ ꯖꯤꯁꯨ ꯂꯥꯛꯄ ꯉꯥꯏꯒꯗꯧꯔꯤꯕꯗꯣ ꯑꯩꯈꯣꯏꯅꯤ꯫ ꯂꯥꯟ ꯑꯁꯤꯗ ꯄꯥꯞꯅ ꯈꯨꯗꯨꯝ ꯆꯟꯊꯣꯛꯈ꯭ꯔꯦ ꯍꯥꯏꯅ ꯈꯜꯂꯣ, ꯂꯧꯈꯠꯄꯤꯕ ꯃꯇꯝꯗ ꯔꯦꯞꯆꯔꯗ ꯅꯪ ꯌꯥꯎꯔꯣꯏ, ꯑꯩ ꯌꯥꯎꯔꯣꯏ꯫ ꯑꯗꯨꯅꯅꯤ ꯑꯐꯕ ꯋꯥꯄꯥꯎꯒꯤ ꯂꯥꯏꯔꯤꯛ ꯃꯔꯤ, ꯃꯦꯊ꯭ꯌꯨ, ꯃꯥꯔꯛ, ꯂꯨꯛ, ꯖꯣꯍꯟ ꯑꯁꯦ ꯁꯔꯒꯒꯤ ꯂꯥꯏꯔꯤꯛ ꯑꯣꯏꯔꯕꯁꯨ ꯁꯔꯒ ꯂꯩꯕꯥꯛ, ꯁꯔꯒ ꯂꯩꯕꯥꯛ ꯍꯥꯏꯕꯁꯦ ꯄꯟꯕꯒꯤ ꯃꯍꯨꯠꯇ ꯄꯥꯞ, ꯄꯨꯛꯅꯤꯡ ꯍꯣꯡꯕ, ꯖꯤꯁꯨ ꯈ꯭ꯔꯤꯁꯇꯕꯨ ꯊꯥꯖꯕ, ꯆꯦꯠꯅ ꯂꯦꯞꯄ, ꯏꯁꯥꯒꯤ ꯀ꯭ꯔꯣꯁ ꯂꯧꯈꯠꯄ, ꯏꯕꯨꯡꯉꯣꯒꯤ ꯇꯨꯡ ꯏꯟꯕ, ꯑꯔꯣꯏꯕ ꯐꯥꯎꯕ ꯈꯥꯡꯕ, ꯊꯥꯖꯕ ꯌꯥꯕ ꯑꯁꯤ ꯍꯦꯟꯅ ꯇꯝꯕꯤ꯫ ꯃꯔꯝꯗꯤ ꯃꯦꯊ꯭ꯌꯨ, ꯃꯥꯔꯛ, ꯂꯨꯛ, ꯖꯣꯍꯟ ꯑꯁꯦ ꯁꯔꯒꯒꯤ ꯂꯥꯏꯔꯤꯛ, ꯍꯤꯡꯕꯒꯤ ꯂꯥꯏꯔꯤꯛ, ꯁꯔꯒꯒꯤ ꯕ꯭ꯂꯨ ꯄ꯭ꯔꯤꯟꯠ ꯑꯣꯏꯔꯕꯁꯨ, ꯁꯔꯒꯒꯤ ꯂꯥꯏꯔꯤꯛꯅꯤ ꯍꯥꯏꯔꯕꯁꯨ, ꯍꯥꯏꯔꯤꯕ ꯂꯥꯏꯔꯤꯛꯁꯤꯡ ꯑꯁꯤꯒꯤ ꯃꯅꯨꯡꯗ ꯃꯥꯔꯛ, ꯂꯨꯛ, ꯖꯣꯍꯟ ꯑꯁꯤꯗ ꯁꯔꯒ ꯂꯩꯕꯥꯛ ꯍꯥꯏꯕ ꯋꯥꯍꯩꯁꯦ ꯑꯃꯠꯇ ꯌꯥꯎꯗꯦ꯫ ꯉꯛꯇ꯭ꯔꯥ? ꯁꯔꯒ ꯂꯩꯕꯥꯛꯀꯤ ꯂꯥꯏꯔꯤꯛꯅꯦ ꯃꯦꯊ꯭ꯌꯨ, ꯃꯥꯔꯛ, ꯂꯨꯛ, ꯖꯣꯍꯟꯁꯦ꯫ ꯁꯔꯒ ꯂꯩꯕꯥꯛ ꯍꯥꯏꯕꯁꯦ ꯁꯨꯛꯄꯟ ꯄꯟꯗꯕꯅꯤ꯫ ꯁꯤꯡꯒꯜ ꯁꯔꯒ ꯂꯩꯕꯥꯛ ꯍꯥꯏꯕꯁꯦ ꯊꯤꯕ ꯐꯪꯉꯣꯏ ꯁꯔꯒꯒꯤ ꯂꯥꯏꯔꯤꯛꯁꯤꯗ꯫ ꯃꯗꯨꯒꯤ ꯃꯍꯨꯠꯇ ꯄꯥꯞ ꯑꯣꯏꯅ ꯐꯖꯅ ꯇꯝꯕꯤꯕꯅꯤ꯫ ꯑꯗꯨꯒ ꯁꯔꯒ ꯂꯩꯕꯥꯛ ꯍꯥꯏꯕꯁꯦ ꯁꯨꯛꯌꯥꯎ ꯌꯥꯎꯗꯕ ꯃꯥꯔꯛ, ꯂꯨꯛ, ꯖꯣꯍꯟ ꯑꯁꯤꯗ ꯆꯔꯆ ꯍꯥꯏꯕꯁꯤꯁꯨ ꯌꯥꯎꯔꯣꯏ꯫ ꯁꯔꯒ ꯂꯩꯕꯥꯛꯀ ꯆꯔꯆꯀ ꯊꯥꯅꯕ ꯌꯥꯗꯦ ꯍꯥꯏꯕꯁꯦ ꯃꯁꯤꯗꯒꯤ ꯑꯩꯈꯣꯏꯅ ꯈꯪꯉꯤ꯫ ꯃꯦꯊ꯭ꯌꯨꯒꯤ ꯂꯥꯏꯔꯤꯛꯇ ꯁꯔꯒ ꯂꯩꯕꯥꯛ, ꯀꯤꯡꯗꯝ ꯑꯣꯐ ꯍꯦꯚꯟ ꯍꯥꯏꯕꯁꯦ 32 ꯇꯥꯏꯝꯁ ꯌꯥꯎꯏ꯫ ꯁꯔꯒ ꯂꯩꯕꯥꯛ ꯍꯥꯏꯕꯁꯦ ꯄꯟꯕ ꯃꯐꯝ ꯑꯁꯤꯃꯛꯇꯗ ꯆꯔꯆ ꯍꯥꯏꯕꯁꯤꯁꯨ ꯑꯅꯤꯔꯛ ꯄꯜꯂꯤ꯫ ꯄꯩꯁꯥꯒꯤ ꯀꯣꯏꯟ ꯑꯃꯒꯤ ꯇꯨ ꯐꯦꯁꯦꯁ, ꯃꯃꯥꯏ ꯑꯅꯤ ꯂꯩꯕꯒꯨꯝ, ꯆꯔꯆ ꯌꯥꯎꯕ ꯃꯐꯝꯗ ꯁꯔꯒ ꯂꯩꯕꯥꯛ ꯌꯥꯎꯏ, ꯆꯔꯆ ꯌꯥꯎꯗꯕ ꯃꯐꯝꯗ ꯁꯔꯒ ꯂꯩꯕꯥꯛꯁꯨ ꯌꯥꯎꯗꯦ꯫ ꯑꯁꯤꯗꯒꯤ ꯑꯩꯈꯣꯏꯅ ꯈꯪꯕ ꯑꯗꯨꯗꯤ ꯀꯔꯤꯅꯣ ꯍꯥꯏꯕꯕꯨ, ꯁꯔꯒ ꯂꯩꯕꯥꯛ ꯑꯃꯁꯨꯡ ꯆꯔꯆ ꯑꯅꯤ ꯑꯁꯦ ꯊꯥꯅꯕ ꯌꯥꯗꯦ꯫ ꯑꯃꯅ ꯁꯔꯒꯒꯤ ꯀꯩꯔꯥꯛ ꯃꯈꯣꯡꯅꯤ, ꯑꯃꯅ ꯁꯔꯒꯒꯤ ꯀꯩꯔꯥꯛ ꯃꯇꯣꯟꯅꯤ꯫ ꯄꯩꯁꯥꯒꯤ ꯃꯃꯥꯏ ꯑꯅꯤꯒꯨꯝꯕꯅꯤ꯫ The church is the piece of heaven on earth ꯍꯥꯏꯁꯦ ꯑꯁꯤꯗꯅꯤ꯫ ꯁꯔꯒ ꯃꯆꯦꯠ ꯑꯃ ꯄ꯭ꯔꯤꯊꯤꯕꯤꯗ ꯂꯩ ꯍꯥꯏꯕꯗꯤ ꯆꯔꯆ ꯑꯁꯤꯅꯤ ꯃꯤꯅ ꯎꯒꯗꯧꯔꯤꯁꯦ꯫ ꯑꯗꯨꯅꯅꯤ ꯆꯔꯆꯀ ꯇꯥꯏꯕꯪ ꯄꯥꯟꯕꯒꯤꯁꯦ ꯄꯨꯟꯕ ꯌꯥꯗꯦ꯫ ꯁꯔꯒ ꯂꯩꯕꯥꯛꯀ ꯇꯥꯏꯕꯪ ꯄꯥꯟꯕꯒꯤ ꯑꯣꯏꯕ ꯆꯠꯅꯕꯤꯒ ꯄꯨꯟꯗꯕꯒꯨꯝ ꯆꯔꯆ ꯑꯁꯤꯁꯨ ꯇꯥꯏꯕꯪ ꯄꯥꯟꯒ ꯃꯤꯛꯁ ꯇꯧꯁꯟꯕꯤꯒꯅꯨ꯫ ꯀꯅꯥꯒꯨꯝꯕꯅ ꯆꯔꯆꯀ ꯇꯥꯏꯕꯪ ꯄꯥꯟꯒ ꯃꯤꯛꯁ ꯇꯧꯕ ꯃꯇꯝꯗ ꯑꯦꯄꯣꯁꯇꯦꯁꯤ ꯊꯣꯛꯀꯅꯤ꯫ ꯊꯥꯖꯕ ꯊꯥꯗꯣꯛꯄ ꯍꯥꯏꯕꯁꯦ ꯂꯥꯟꯅ ꯂꯣꯏ ꯆꯠꯈꯤꯅꯤ, ꯊꯥꯖꯕ ꯊꯥꯗꯣꯛꯈꯤꯅꯤ꯫ ꯇꯥꯏꯕꯪ ꯄꯥꯟꯒꯤ ꯆꯠꯅꯕꯤ, 21st ꯁꯦꯟꯆꯨꯔꯤꯒꯤ ꯑꯣꯏꯕ ꯃꯑꯣꯡ ꯃꯇꯧ, ꯄ꯭ꯔꯤꯊꯤꯕꯤꯒꯤ ꯑꯣꯏꯕ ꯆꯠꯅꯕꯤ ꯑꯁꯦ, ꯏꯟꯐ꯭ꯂꯨꯌꯦꯟꯁ ꯑꯁꯦ ꯆꯔꯆ ꯃꯅꯨꯡꯗ ꯆꯪꯉꯛꯄ ꯀꯥꯟꯗ ꯑꯦꯄꯣꯁꯇꯦꯁꯤ ꯊꯣꯛꯏ꯫ ꯇꯥꯏꯕꯪ ꯄꯥꯟꯕꯒꯤ ꯃꯅꯨꯡꯗ ꯃꯤꯛꯁ ꯇꯧꯗꯨꯅ ꯌꯥꯎꯔꯤꯕ ꯆꯔꯆ ꯃꯅꯨꯡꯗ ꯆꯪꯉꯛꯏꯕ ꯄ꯭ꯔꯤꯊꯤꯕꯤꯒꯤ ꯑꯣꯏꯕ ꯏꯟꯐ꯭ꯂꯨꯌꯦꯟꯁ ꯑꯗꯣ ꯂꯣꯏꯅꯃꯛ ꯗ꯭ꯔꯥꯏꯚ ꯑꯥꯎꯠ ꯇꯧꯕ ꯃꯇꯝꯗ, ꯇꯥꯟꯊꯣꯛꯈꯤꯕ, ꯂꯪꯊꯣꯛꯈꯤꯕ ꯃꯇꯝꯗ ꯔꯤꯚꯥꯏꯕꯜ ꯊꯣꯛꯀꯗꯧꯔꯤꯕꯅꯤ꯫ ꯑꯩꯈꯣꯏ ꯁꯔꯒ ꯀꯥꯗ꯭ꯔꯤ꯫ ꯑꯗꯨꯅꯅꯤ ꯕꯥꯏꯕꯜ ꯑꯁꯤꯅ ꯀꯔꯤ ꯍꯥꯏ? ꯄꯣꯜꯅꯁꯨ ꯍꯥꯏꯕꯗꯣ, ꯂꯦꯞꯂꯤ ꯍꯥꯏꯅ ꯈꯟꯕ ꯃꯍꯥꯛ ꯑꯗꯨꯅ ꯍꯔꯥꯎꯗꯨꯅ ꯂꯩꯊꯣꯛꯄꯒꯤ ꯃꯍꯨꯠꯇ ꯇꯥꯕ ꯌꯥꯏ, ꯇꯨꯕ ꯌꯥꯏ ꯍꯥꯏꯅ ꯆꯦꯛꯁꯤꯟꯖꯁꯅꯨ꯫ 1 ꯀꯣꯔꯤꯟ 10ꯒꯤ 12꯫ ꯁꯔꯒ ꯂꯩꯕꯥꯛꯀꯤ ꯂꯥꯏꯔꯤꯛꯇ ꯁꯔꯒ ꯂꯩꯕꯥꯛ ꯍꯥꯏꯕꯁꯦ, ꯀꯤꯡꯗꯝ ꯑꯣꯐ ꯍꯦꯚꯟ ꯍꯥꯏꯕꯁꯦ ꯁꯤꯡꯒꯜ ꯄꯟꯗ꯭ꯔꯒꯗꯤ, ꯃꯨꯟꯅ ꯈꯟꯕꯤꯌꯨ, ꯈ꯭ꯔꯤꯁꯇꯥꯟ ꯍꯥꯏꯕꯁꯦ ꯔꯥꯏꯆꯁꯅꯦꯁꯀ ꯗꯤꯜ ꯇꯧꯔꯒ ꯆꯠꯀꯗꯕ ꯄꯨꯟꯁꯤ ꯅꯠꯇꯦ, ꯑꯗꯨꯕꯨ ꯁꯤꯟ, ꯄꯥꯞ ꯍꯥꯏꯕꯁꯤꯒ ꯗꯤꯜ ꯇꯧꯅꯔꯒ ꯆꯠꯂꯤꯕ ꯈꯣꯡꯆꯠ ꯑꯃꯅꯤ꯫ ꯑꯩꯈꯣꯏꯗ ꯄꯥꯞ ꯍꯥꯏꯕꯁꯦ ꯆꯪꯍꯟꯕ ꯁꯨꯛꯌꯥ ꯌꯥꯗꯦ꯫ ꯏꯁꯤꯡꯗ ꯍꯤꯅ ꯇꯥꯎꯏ, ꯏꯁꯤꯡꯒ ꯍꯤꯒ ꯃꯔꯨꯞ ꯑꯣꯏ꯫ ꯍꯤꯅꯕꯨ ꯏꯁꯤꯡꯗ ꯂꯩꯇꯅ ꯀꯗꯥꯏ ꯂꯩꯒꯅꯤ? ꯑꯩꯈꯣꯏꯁꯨꯅꯤ, ꯇꯥꯏꯕꯪꯄꯥꯟꯗ ꯄꯥꯞꯇ ꯑꯩꯈꯣꯏ ꯂꯩ꯫ ꯏꯁꯣꯔꯒꯤ ꯁꯔꯒ ꯂꯩꯕꯥꯛꯀꯤ ꯁꯤꯇꯤꯖꯦꯟ ꯑꯣꯏꯔꯕꯁꯨ ꯑꯩꯈꯣꯏꯗꯤ ꯄ꯭ꯔꯤꯊꯤꯕꯤꯗ ꯍꯧꯖꯤꯛ ꯑꯗꯨꯝ ꯂꯩꯒꯅꯤ꯫ ꯑꯇꯩ ꯂꯩꯐꯝ ꯂꯩꯇꯦ, ꯑꯩꯈꯣꯏꯒꯤ ꯇꯣꯉꯥꯟꯅ ꯂꯩꯒꯗꯕ ꯂꯩꯇꯦ꯫ ꯍꯤꯁꯨ ꯏꯁꯤꯡꯗ ꯇꯥꯎꯕ ꯅꯠꯇꯅ ꯍꯤꯒꯤ ꯊꯕꯛ ꯂꯩꯇꯦ꯫ ꯍꯤꯒꯤ ꯃꯔꯨꯞꯇꯤ ꯏꯁꯤꯡꯅꯤ꯫ ꯑꯗꯨꯕꯨ ꯍꯤꯒ ꯏꯁꯤꯡꯒ ꯇꯤꯟꯅꯕ ꯑꯣꯏꯔꯕꯁꯨ, ꯏꯁꯤꯡ ꯗ꯭ꯔꯣꯞ ꯑꯃꯇꯪꯗꯤ ꯍꯣꯍꯟꯗꯨꯅ ꯌꯣꯠꯄꯤ ꯃꯈꯨꯜ ꯑꯃꯠꯇꯐꯥꯎ ꯍꯤꯗ ꯍꯣꯍꯟꯗꯦ, ꯏꯁꯤꯡ ꯆꯪꯍꯟꯗꯦ꯫ ꯀꯔꯤꯒꯨꯝꯕ ꯌꯣꯠꯄꯤ ꯃꯈꯨꯜ ꯑꯃꯇꯪ ꯅꯨꯡꯁꯤꯔꯤꯕꯅꯤ ꯑꯗꯨꯅ ꯍꯣꯔꯒ ꯏꯁꯤꯡꯗ ꯆꯥꯟꯁ ꯄꯤꯔꯨꯕ ꯀꯥꯟꯗ, ꯏꯁꯤꯡ ꯂꯤꯁꯤꯜꯂꯛꯇꯨꯅ ꯍꯤ ꯑꯗꯣ ꯏꯔꯣꯟꯅꯨꯡꯗ ꯇꯞꯅ ꯇꯞꯅ ꯂꯨꯞꯈꯤꯅꯤ꯫ ꯑꯗꯨꯒ ꯆꯞ ꯃꯥꯟꯅꯅ ꯄꯥꯞꯀꯤ ꯁꯪꯁꯥꯔꯁꯤꯗ ꯂꯩꯕ ꯑꯣꯏꯔꯕꯁꯨ, ꯄꯥꯄꯤꯁꯤꯡꯒ ꯑꯩꯈꯣꯏꯒ ꯑꯗꯨꯝ ꯇꯤꯟꯅꯩ ꯍꯥꯏꯔꯕꯁꯨ, ꯇꯥꯏꯕꯪꯄꯥꯟꯕ ꯑꯩꯈꯣꯏꯒ ꯄꯨꯂꯞ ꯁꯨ ꯅꯣꯝꯗꯨꯅ ꯂꯩꯃꯤꯟꯅꯩ ꯍꯥꯏꯔꯕꯁꯨ, ꯍꯤꯅ ꯃꯁꯥꯗ ꯏꯁꯤꯡ ꯆꯪꯍꯟꯗꯕꯒꯨꯝ, ꯄꯥꯞ ꯍꯥꯏꯕꯁꯤ ꯌꯣꯠꯄꯤ ꯃꯈꯨꯜ ꯑꯃꯒꯤ ꯆꯥꯡ ꯐꯥꯎꯕ ꯑꯩꯈꯣꯏꯁꯨ ꯍꯣꯍꯜꯂꯒ ꯍꯥꯔꯠꯇ ꯆꯪꯍꯜꯂꯣꯏꯗꯕꯅꯤ꯫ ꯍꯦꯛ ꯄꯥꯞ ꯍꯥꯏꯕꯁꯦ, ꯇꯥꯏꯕꯪꯄꯥꯟ ꯍꯥꯏꯕꯒꯤ ꯏꯟꯐ꯭ꯂꯨꯌꯦꯟꯁꯁꯦ ꯍꯣꯗꯨꯅ ꯍꯥꯔꯠꯁꯤꯗ ꯆꯪꯈꯤꯕ ꯃꯇꯝꯗ, ꯇꯞꯅ ꯇꯞꯅ ꯑꯩꯈꯣꯏꯁꯨ ꯏꯁꯣꯔꯒꯤ ꯅꯤꯡꯊꯧ ꯂꯩꯕꯥꯛꯇꯒꯤ ꯇꯥꯏꯕꯪꯄꯥꯟꯕꯒꯤ ꯄꯥꯞꯀꯤ ꯁꯪꯁꯥꯔꯁꯤꯗ ꯂꯨꯞꯈꯤꯒꯗꯧꯔꯤꯕꯅꯤ꯫ ꯔꯣꯃꯥꯟꯁ 8ꯀꯤ 13ꯗ, "For if you live according to the flesh, you will die." ꯅꯪꯅ ꯍꯛꯆꯥꯡꯒꯤ ꯃꯇꯨꯡ ꯏꯟꯅ ꯍꯤꯡꯂꯕꯗꯤ ꯅꯪ ꯁꯤꯒꯅꯤ꯫ ꯔꯣꯃꯥꯟꯁ 8ꯀꯤ 14, ꯊꯋꯥꯏꯅ ꯆꯤꯡꯕꯤꯔꯤꯕ ꯃꯈꯣꯏ ꯑꯗꯨ ꯈꯛꯇꯪꯅꯤ ꯏꯁꯣꯔꯒꯤ ꯃꯆꯥꯁꯤꯡ ꯑꯣꯏꯗꯣꯏꯁꯦ ꯍꯥꯏꯅ ꯇꯥꯛꯄꯤ꯫ ꯊꯋꯥꯏ ꯑꯁꯦꯡꯕꯅ ꯆꯤꯡꯕꯤꯔꯤꯕ ꯏꯁꯣꯔꯒꯤ ꯃꯆꯥꯁꯤꯡ ꯑꯗꯨꯗꯤ ꯑꯍꯤꯡꯒꯨꯝꯅ ꯃꯝꯂꯕ ꯉꯁꯤꯒꯤ ꯑꯋꯥ ꯑꯅꯪ ꯇꯦꯡꯊꯥꯕ ꯀꯤꯅꯔꯕ ꯃꯇꯝ ꯑꯁꯤꯗꯁꯨ ꯃꯈꯣꯏꯗꯤ ꯊꯥꯒꯠ ꯏꯁꯩ ꯁꯛꯀꯅꯤ꯫ ꯑꯗꯨꯅꯤ ꯁꯣꯡꯁ ꯏꯟ ꯗ ꯅꯥꯏꯠ ꯍꯥꯏꯔꯤꯁꯦ꯫ ꯑꯋꯥꯕꯒꯤ ꯑꯍꯤꯡꯗ ꯃꯈꯣꯏꯅ ꯊꯥꯒꯠ ꯏꯁꯩ ꯁꯛꯏ, ꯂꯥꯏꯁꯣꯜ ꯏꯁꯩ 42ꯒꯤ 8ꯗ ꯌꯥꯎꯔꯤꯁꯦ꯫ ꯃꯈꯣꯏꯅ ꯑꯋꯥꯕ ꯑꯍꯤꯡꯗ ꯀꯔꯤꯒꯤ ꯏꯁꯩ ꯁꯛꯀꯗꯧꯔꯤꯕꯅꯣ? ꯃꯔꯝꯗꯤ ꯃꯈꯣꯏꯗꯤ ꯍꯥꯏꯕ ꯏꯟꯗꯕꯁꯤꯡꯒ ꯂꯣꯏꯅꯅ ꯃꯥꯡꯃꯤꯟꯅꯔꯣꯏ꯫ ꯇꯦꯡꯊꯥꯔꯤꯕ ꯑꯋꯥꯕ ꯑꯍꯤꯡ ꯑꯁꯤꯅ ꯄꯨꯟꯁꯤꯒꯤ ꯑꯔꯣꯏꯕ ꯑꯣꯏꯔꯣꯏ꯫ ꯑꯅꯧꯕ ꯍꯔꯥꯎ ꯇꯌꯥꯝꯕ ꯑꯌꯨꯛ ꯑꯃ ꯄ꯭ꯔꯚꯨꯗꯒꯤ ꯂꯥꯛꯀꯅꯤ ꯍꯥꯏꯕꯁꯤ ꯃꯈꯣꯏꯅ ꯁꯦꯡꯅ ꯈꯪꯕꯒꯤ ꯃꯔꯝꯅ, ꯑꯗꯨ ꯈꯪꯕ ꯉꯝꯕ, ꯎꯕ ꯉꯝꯕ ꯊꯥꯖꯕꯁꯤꯡ ꯑꯗꯨꯅ ꯉꯁꯤ ꯊꯥꯒꯠ ꯏꯁꯩ ꯁꯛꯇꯨꯅ ꯑꯍꯤꯡ ꯑꯁꯦ ꯑꯦꯟꯖꯣꯏ ꯇꯧꯕ ꯉꯝꯃꯦ꯫ ꯃꯔꯝꯗꯤ ꯏꯕꯨꯡꯉꯣꯅ ꯈꯟꯗꯣꯛꯈ꯭ꯔꯕ ꯃꯆꯥꯁꯤꯡ ꯑꯃꯠꯇ ꯑꯃꯥꯡꯕꯁꯤꯡꯒ ꯂꯣꯏꯅꯅ ꯃꯥꯡꯃꯤꯟꯅꯔꯣꯏ ꯍꯥꯏꯕꯁꯦ ꯕꯥꯏꯕꯜꯗ ꯋꯥꯁꯛꯄꯤ꯫ ꯑꯣꯛꯇꯕꯤ ꯔꯥꯍꯥꯕꯅ ꯖꯦꯔꯤꯀꯣꯒꯤ ꯃꯤꯁꯤꯡꯒ ꯂꯣꯏꯅꯅ ꯃꯥꯡꯃꯤꯟꯅꯈꯤꯗꯦ꯫ ꯃꯔꯝꯗꯤ ꯃꯥꯒ ꯏꯖꯔꯦꯜꯒꯤ ꯁ꯭ꯄꯥꯏ ꯑꯅꯤ ꯑꯗꯨꯒ, ꯂꯥꯟꯖꯥꯕ ꯑꯅꯤ ꯑꯗꯨꯒ ꯑꯦꯒ꯭ꯔꯤꯃꯦꯟ ꯑꯃ ꯍꯥꯟꯅ ꯌꯥꯅꯈ꯭ꯔꯕꯅꯤ꯫ ꯃꯔꯝ ꯑꯗꯨꯅ ꯖꯦꯔꯤꯀꯣ ꯆꯦꯛꯄꯜ ꯅꯤꯡꯈꯥꯏꯗꯨꯅ, ꯎꯠ ꯑꯣꯟꯗꯨꯅ, ꯇꯨꯝꯃꯒ, ꯀꯞꯄꯒ ꯇꯦꯡꯊꯥꯗꯨꯅ ꯑꯃꯝꯕ ꯑꯍꯤꯡ ꯑꯗꯨꯗ ꯄꯨꯂꯞ ꯇꯨꯝꯅ ꯃꯥꯡꯈꯤꯕꯒꯨꯝ, ꯔꯥꯍꯥꯕꯇꯤ ꯃꯗꯨꯗ ꯃꯥꯡꯕ ꯌꯥꯎꯈꯤꯗꯦ꯫ ꯃꯔꯝꯗꯤ ꯃꯥꯅ ꯏꯁꯣꯔꯕꯨ ꯊꯥꯖꯩ꯫ ꯍꯦꯕ꯭ꯔꯨ 11ꯒꯤ 31ꯗ ꯑꯩꯈꯣꯏꯅ ꯎꯕ ꯐꯪꯒꯅꯤ꯫ ꯍꯧꯈꯤꯕ ꯋꯥꯔꯤꯗ ꯑꯁꯤꯒꯨꯝꯕ ꯑꯃꯥꯡꯕꯒꯤ ꯅꯨꯃꯤꯠꯇ ꯃꯥꯡꯗꯅꯕ ꯏꯁꯣꯔꯅ ꯉꯥꯛꯄꯤꯈꯤꯕꯁꯤꯡ ꯑꯗꯨꯅ ꯑꯩꯈꯣꯏꯕꯨ ꯊꯧꯒꯠꯄꯤ꯫ ꯍꯥꯏꯔꯤꯕ ꯋꯥꯔꯤꯁꯤꯡ ꯑꯁꯤꯅ ꯁꯥꯈꯤꯅꯤ, ꯑꯩꯈꯣꯏꯁꯨ ꯄ꯭ꯔꯚꯨꯗ ꯁꯨꯛꯃꯥꯡ ꯃꯥꯡꯂꯣꯏ꯫ ꯄ꯭ꯔꯚꯨꯅꯁꯨ ꯍꯥꯏꯔꯝꯃꯤ, "ꯑꯃꯥꯡꯕꯒꯤ ꯃꯆꯥ ꯑꯗꯨ ꯅꯠꯇꯅ ꯅꯈꯣꯏ ꯀꯅꯥꯃꯠꯇ ꯃꯥꯡꯂꯣꯏ"꯫ ꯏꯁꯣꯔꯒꯤ ꯋꯥꯍꯩꯅ ꯍꯥꯏ, ꯀꯔꯤꯒꯤ ꯑꯩꯈꯣꯏ ꯃꯥꯡꯂꯣꯏꯗꯣꯔꯤꯕꯅꯣ? "The Lord is my refuge and strength." ꯑꯩꯈꯣꯏꯒꯤ ꯆꯪꯖꯐꯝ ꯄ꯭ꯔꯚꯨꯅꯤ, ꯑꯩꯈꯣꯏꯒꯤ ꯄꯥꯡꯒꯜꯁꯨ ꯃꯥꯅꯤ꯫ "Always ready to help in times of trouble." ꯃꯥꯗꯤ ꯔꯦꯗꯤ ꯇꯧꯔꯒ ꯑꯗꯨꯝ ꯂꯩ, ꯑꯩꯈꯣꯏꯗ ꯑꯋꯥ ꯑꯅꯪ ꯑꯃ ꯍꯦꯛ ꯊꯣꯛꯄꯗ ꯍꯦꯜꯞ ꯇꯧꯕꯤꯒꯦ ꯍꯥꯏꯗꯅ꯫ ꯂꯥꯏꯁꯣꯟ ꯏꯁꯩ 46ꯀꯤ 1ꯗ ꯌꯥꯎꯔꯤꯕꯅꯤ꯫ ꯑꯗꯨꯒ ꯂꯥꯏꯁꯣꯟ ꯏꯁꯩ 46ꯀꯤ 10ꯒ 11 ꯑꯁꯤ ꯄꯥꯕ ꯃꯇꯝꯗ ꯎꯕ ꯐꯪꯉꯤ꯫ ꯏꯁꯣꯔꯅ ꯍꯥꯏ, "ꯕꯤ ꯁ꯭ꯇꯤꯜ, ꯇꯞꯊꯧ, ꯏꯪꯊꯧ, ꯇꯨꯃꯤꯟꯅ ꯂꯩꯌꯨ, ꯑꯦꯟ ꯅꯣ, ꯈꯪꯉꯨ, ꯗꯦꯠ ꯑꯥꯏ ꯑꯦꯝ ꯒꯣꯗ, ꯑꯩ ꯏꯁꯣꯔꯅꯤ ꯍꯥꯏꯕꯁꯦ ꯑꯁꯤ ꯈꯛꯇꯪ ꯈꯪꯉꯨ"꯫ ꯀꯔꯝꯍꯥꯏꯅ ꯏꯪꯊ ꯂꯩꯗꯣꯏꯅꯣ? ꯕꯤ ꯁ꯭ꯇꯤꯜ, ꯇꯞꯊꯧ ꯍꯥꯏꯁꯦ ꯀꯅꯥꯅ ꯉꯝꯗꯣꯏꯅꯣ? ꯃꯗꯨ ꯉꯝꯒꯦ ꯍꯥꯏꯔꯕꯗꯤ ꯑꯩꯈꯣꯏꯅ ꯈꯪꯒꯗꯕꯅꯤ, ꯃꯗꯨꯗꯤ ꯖꯦꯍꯣꯚꯥ ꯏꯁ ꯒꯣꯗ, ꯖꯦꯍꯣꯚꯥꯗꯤ ꯏꯁꯣꯔꯅꯤ ꯍꯥꯏꯕꯁꯦ ꯈꯪꯒꯗꯕꯅꯤ꯫ ꯗꯦꯕꯤꯠꯅ ꯑꯋꯥꯕꯒꯤ ꯃꯤꯀꯨꯞ ꯄꯨꯡꯖꯥ, ꯄꯨꯟꯁꯤꯒꯤ ꯇꯥꯡꯀꯛ, ꯆꯍꯤ 15 ꯁꯣꯜꯗꯩ ꯆꯦꯟꯕ, ꯑꯞꯁꯂꯣꯝꯗꯩ ꯆꯦꯟꯕ, ꯊꯦꯡꯅꯈꯤꯕ ꯑꯋꯥ ꯑꯅꯪ ꯀꯌꯥꯗꯣ ꯃꯥꯅ ꯀꯤꯗꯅ ꯏꯁꯣꯔ ꯊꯥꯒꯠꯂꯒ ꯂꯩꯕ ꯉꯝꯈꯤ꯫ ꯕꯥꯏꯕꯜꯁꯤꯗ ꯈ꯭ꯋꯥꯏꯗꯒꯤ ꯐꯖꯕ ꯁꯥꯝꯁꯀꯤ ꯊꯥꯒꯠꯄ, ꯊꯥꯒꯠ ꯏꯁꯩꯁꯤꯡ ꯑꯁꯤꯗ ꯌꯥꯎꯔꯤꯕ ꯈ꯭ꯋꯥꯏꯗꯒꯤ ꯐꯖꯕ ꯇꯥꯡꯀꯛꯁꯤꯡꯁꯦ ꯍꯔꯥꯎꯅ ꯅꯨꯡꯉꯥꯏꯅ ꯅꯤꯡꯊꯧ ꯐꯝꯕꯥꯜꯗ ꯐꯝꯕꯒꯤ ꯃꯔꯝꯅ ꯊꯥꯒꯠꯈꯤꯕ ꯑꯃꯠꯇ ꯌꯥꯎꯗꯦ ꯗꯦꯕꯤꯠꯅ꯫ ꯁꯤꯕ ꯌꯥꯅ ꯆꯦꯜꯂꯤꯕ, ꯇꯦꯡꯊꯥꯔꯤꯕ ꯑꯍꯤꯡꯒꯤ ꯇꯥꯡꯀꯛꯀꯨꯝꯅ ꯍꯤꯡꯐꯝ ꯂꯩꯇ꯭ꯔꯕ ꯄꯨꯡꯖꯥ ꯑꯗꯨꯗ ꯀꯤꯕꯒꯤ ꯃꯍꯨꯠꯇ ꯃꯥꯅ ꯖꯦꯍꯣꯚꯥꯕꯨ ꯊꯥꯒꯠꯆꯗꯨꯅ ꯈ꯭ꯋꯥꯏꯗꯒꯤ ꯐꯖꯕ, ꯏꯪꯊ ꯇꯞꯊꯕ, ꯍꯔꯥꯎꯕ ꯑꯃꯗꯤ ꯀꯟꯕꯤꯕ ꯑꯃꯗꯤ ꯆꯤꯡꯕꯤꯕ, ꯁꯦꯟꯕꯤꯕꯒꯤ ꯊꯥꯒꯠ ꯋꯥꯍꯩꯁꯤꯡꯁꯦ ꯇꯦꯡꯊꯥꯔꯤꯕ ꯑꯍꯤꯡꯒꯤ ꯄꯥꯟꯗꯝꯒꯨꯝ ꯍꯤꯡꯐꯝ ꯂꯩꯇ꯭ꯔꯕ ꯃꯥꯒꯤ ꯋꯥꯅ ꯂꯦꯜꯂꯤꯕ ꯑꯃꯝꯕ ꯄꯨꯟꯁꯤꯒꯤ ꯇꯥꯡꯀꯛꯇ ꯊꯥꯒꯠꯈꯤꯕ ꯉꯥꯛꯇꯅꯤ꯫ ꯉꯁꯤ ꯑꯩꯈꯣꯏꯁꯨ ꯁꯣꯡꯁ ꯏꯟ ꯗ ꯅꯥꯏꯠ, ꯑꯁꯤꯒꯨꯝꯕ ꯑꯋꯥ ꯑꯅꯪ ꯑꯍꯤꯡꯗ ꯏꯁꯣꯔ ꯊꯥꯒꯠꯅꯅꯕ ꯏꯁꯣꯔꯅ ꯑꯩꯈꯣꯏꯕꯨ ꯉꯥꯏꯔꯤ꯫ ꯕꯥꯏꯕꯜꯁꯤꯗ ꯑꯩꯈꯣꯏꯅ ꯀꯤꯗꯅꯕꯒꯤꯗꯃꯛꯇ ꯐꯖꯅ ꯑꯩꯈꯣꯏꯕꯨ ꯇꯥꯛꯄꯤꯔꯝꯃꯤ, ꯃꯗꯨꯗꯤ "The Lord is my shepherd", ꯄ꯭ꯔꯚꯨꯗꯤ ꯑꯩꯈꯣꯏꯕꯨ ꯁꯦꯟꯕꯤꯕ ꯃꯄꯨꯅꯤ꯫ ꯌꯥꯎ ꯁꯦꯟꯕꯁꯦ ꯄ꯭ꯔꯚꯨ ꯖꯤꯁꯨ ꯈ꯭ꯔꯤꯁꯇꯅꯤ꯫ ꯑꯗꯨꯅ ꯁꯦꯟꯕꯤꯕ ꯍꯥꯏꯕ, ꯁꯦꯐꯔꯗ ꯍꯥꯏꯕ ꯋꯥꯍꯩꯁꯦ, ꯁꯦꯐꯔꯗ ꯍꯥꯏꯕꯁꯤ ꯕꯥꯏꯕꯜꯗ 600 ꯇꯥꯏꯝꯁ ꯌꯥꯎꯏ꯫ ꯕꯥꯏꯕꯜꯁꯤꯗ ꯌꯥꯎꯁꯦꯟꯕ ꯍꯥꯏꯕꯁꯦ 600ꯂꯛ ꯌꯥꯎꯏ꯫ ꯑꯗꯨꯒ God as shepherd, God as shepherd, ꯌꯥꯎꯁꯦꯟꯕ ꯑꯃꯒꯨꯝꯅ ꯏꯁꯣꯔꯅ ꯑꯩꯈꯣꯏꯕꯨ ꯉꯥꯛ ꯁꯦꯟꯕꯤꯕꯒꯤ ꯃꯔꯝ ꯑꯁꯦ ꯄꯨꯂꯞ ꯄꯨꯟꯁꯤꯜꯂꯒ 1220, 1220 ꯇꯥꯏꯝꯁ ꯃꯥꯅ ꯑꯩꯈꯣꯏꯕꯨ ꯉꯥꯛ ꯁꯦꯟꯕꯤꯕ ꯑꯁꯤ ꯌꯥꯎꯏ꯫ ꯑꯗꯨꯒ ꯁꯤꯞ, ꯌꯥꯎ, ꯑꯩꯈꯣꯏ ꯑꯣꯏꯔꯤꯕ, ꯑꯩꯈꯣꯏꯒꯤ ꯄꯥꯟꯗꯝ ꯑꯣꯏꯔꯤꯕ ꯌꯥꯎ ꯍꯥꯏꯕ ꯋꯥꯍꯩꯁꯤꯗꯤ 500ꯒ ꯈꯖꯤꯛꯇꯪ ꯍꯦꯟꯅ ꯌꯥꯎꯔꯒ ꯇꯣꯛꯏ꯫ 500, ꯃꯣꯔ ꯗꯦꯟ 500 ꯇꯥꯏꯝꯁ ꯌꯥꯎꯔꯒ ꯇꯣꯛꯏ꯫ ꯑꯗꯨꯒ ꯁꯦꯐꯔꯗꯇꯤ 1220 ꯌꯥꯎꯏ꯫ ꯁꯤꯞꯅ 500 ꯁꯝꯊꯤꯡ ꯌꯥꯎꯏ꯫ ꯌꯥꯎꯒꯤ ꯃꯁꯤꯡꯗꯒꯤꯗꯤ ꯌꯥꯎ ꯁꯦꯟꯕ ꯍꯥꯏꯕꯁꯤꯅ ꯌꯥꯝꯅ ꯍꯦꯟꯅ ꯃꯁꯤꯡ ꯍꯦꯟꯅ ꯌꯥꯎꯏ꯫ ꯀꯔꯤ ꯃꯔꯝꯒꯤꯗꯃꯛꯇ ꯌꯥꯎ ꯍꯥꯏꯕꯁꯤꯗꯒꯤ ꯌꯥꯎ ꯁꯦꯟꯕꯅ ꯕꯥꯏꯕꯜꯁꯤꯗ ꯃꯁꯤꯡ ꯍꯦꯟꯅ ꯌꯥꯎꯔꯤꯕꯅꯣ? ꯋꯥꯏ? ꯃꯔꯝꯗꯤ ꯁꯤꯞ ꯑꯥꯔ ꯗꯤꯐꯦꯟꯁꯂꯦꯁ꯫ ꯁꯤꯞ ꯍꯥꯏꯕꯁꯦ ꯉꯥꯛꯊꯣꯛꯅꯕ ꯄꯥꯝꯕꯩ ꯂꯩꯖꯗ꯭ꯔꯕꯅꯤ꯫ ꯌꯥꯎꯁꯤꯡꯁꯦ ꯍꯦꯜꯞꯂꯦꯁ, ꯃꯈꯣꯏꯗꯤ ꯇꯦꯡꯕꯥꯡꯕꯤꯅꯕ ꯂꯩꯇ꯭ꯔꯕꯅꯤ, ꯃꯊꯟꯇ ꯍꯤꯡꯕ ꯉꯝꯗꯕꯅꯤ꯫ ꯃꯤꯑꯣꯏꯕ ꯑꯩꯈꯣꯏꯁꯦ ꯌꯥꯎꯁꯤꯡꯒꯨꯝꯕꯅꯤ꯫ So we need a shepherd. ꯑꯩꯈꯣꯏꯕꯨ ꯁꯦꯟꯕꯤꯕ ꯍꯥꯏꯕꯁꯦ ꯃꯔꯨ ꯑꯣꯏꯔꯤꯁꯦ ꯑꯗꯨꯒꯤꯅꯤ꯫ Shepherd means provider, guide, protector. ꯑꯩꯈꯣꯏꯕꯨ ꯆꯤꯡꯕꯤꯕ, ꯉꯥꯛꯄꯤꯕ, ꯅꯤꯗ ꯑꯣꯏꯕ ꯈꯨꯗꯤꯡꯃꯛ ꯄꯤꯕꯤꯕ ꯑꯗꯨꯅꯤ꯫ ꯑꯗꯨꯅꯅꯤ ꯁꯥꯃꯤꯁꯅ "I shall not want", ꯗꯦꯕꯤꯠꯅ "ꯑꯩꯒꯤ ꯑꯋꯥꯠꯄ ꯂꯩꯔꯣꯏ" ꯍꯥꯏ꯫ ꯄ꯭ꯔꯣꯚꯥꯏꯗꯔꯁꯨ ꯑꯣꯏꯔꯒ, ꯒꯥꯏꯗꯁꯨ ꯑꯣꯏꯔꯒ, ꯄ꯭ꯔꯣꯇꯦꯛꯇꯔꯁꯨ ꯑꯣꯏꯕ ꯃꯇꯝꯗ ꯀꯔꯝ ꯍꯥꯏꯅ ꯑꯩ ꯋꯥꯠꯇꯣꯏꯅꯣ? ꯑꯩ ꯋꯥꯠꯂꯣꯏ꯫ ꯑꯗꯨꯅꯅꯤ "I will sing his song in the night." ꯑꯩꯅ ꯑꯍꯤꯡ ꯑꯋꯥꯕꯒꯤ ꯅꯨꯃꯤꯠꯁꯤꯡꯗ ꯃꯥꯒꯤ ꯍꯔꯥꯎꯕꯒꯤ ꯏꯁꯩ ꯁꯛꯀꯅꯤ꯫ ꯂꯥꯏꯁꯣꯟ ꯏꯁꯩ 42ꯒꯤ 8ꯗ꯫ ꯇꯦꯡꯊꯥꯕꯒꯤ ꯑꯍꯤꯡꯗ ꯊꯥꯒꯠ ꯏꯁꯩ ꯑꯣꯏꯅ ꯁꯛꯀꯅꯤ ꯍꯥꯏꯔꯤꯕꯁꯦ ꯃꯁꯤꯅꯅꯤ꯫ ꯑꯗꯨꯅ ꯋꯥꯁꯛꯄꯤꯕ ꯃꯥꯡꯂꯣꯏ, ꯑꯅꯧꯕ ꯍꯔꯥꯎ ꯇꯌꯥꯝꯕ ꯑꯌꯨꯛ ꯑꯃꯒꯤꯗꯃꯛ ꯏꯕꯨꯡꯉꯣꯅ ꯋꯥꯁꯛꯄꯤꯕꯁꯦ ꯌꯥꯎꯏ꯫ ꯑꯩꯈꯣꯏ ꯃꯥꯡꯒꯅꯤ ꯍꯥꯏꯕꯒꯤꯗꯃꯛ ꯀꯤꯅꯤꯡꯉꯥꯏ ꯂꯩꯇ꯭ꯔꯦ, ꯃꯔꯨꯞꯁꯤꯡ꯫ ꯇꯥꯏꯕꯪꯄꯥꯟꯁꯤꯗ ꯑꯩꯈꯣꯏꯒꯤ ꯏꯐꯝꯗ ꯂꯥꯛꯏꯕ ꯑꯀꯤꯕ, ꯅꯨꯡꯉꯥꯏꯇꯕ, ꯑꯅꯥ ꯑꯌꯦꯛ, ꯈꯨꯗꯣꯡꯊꯤꯕ, ꯆꯥꯛꯇꯥꯡꯕ, ꯖ꯭ꯋꯥꯔ ꯍꯥꯕ, ꯍꯔꯥꯎꯕꯒꯤ ꯂꯥꯟꯒꯤ ꯄꯥꯎꯅꯤꯟꯈꯣꯜ, ꯑꯩꯈꯣꯏꯕꯨ ꯋꯥꯍꯜꯂꯤꯕ ꯅꯨꯡꯉꯥꯏꯇꯕ ꯄꯥꯎ ꯈꯨꯗꯤꯡꯃꯛ ꯑꯁꯦ ꯑꯩꯈꯣꯏꯕꯨ ꯆꯦꯂꯦꯟꯖ ꯇꯧꯕ ꯑꯣꯏꯅ ꯂꯥꯛꯄꯅꯤ, ꯑꯩꯈꯣꯏꯒꯤ ꯊꯥꯖꯕ, ꯐꯦꯊ ꯇꯦꯁ ꯇꯧꯕ ꯑꯣꯏꯅ ꯂꯥꯛꯄꯅꯤ꯫ ꯃꯔꯝꯗꯤ ꯍꯥꯏꯔꯤꯕꯁꯤꯡ ꯑꯁꯦ ꯑꯩꯈꯣꯏꯒꯤ ꯂꯨꯍꯨꯞ ꯃꯨꯟꯕ ꯂꯥꯛꯄꯅꯤ, ꯃꯔꯨꯞꯁꯤꯡ, ꯃꯈꯣꯏꯁꯦ ꯆꯨꯝꯅ ꯂꯥꯛꯄ ꯅꯠꯇꯦ꯫ ꯉꯁꯤ ꯊꯣꯛꯂꯤꯕ ꯄꯦꯟꯗꯦꯃꯤꯛ ꯑꯁꯤꯅ ꯅꯪꯒꯤ ꯀ꯭ꯔꯥꯎꯟ ꯑꯗꯨ ꯃꯨꯟꯒꯦ ꯍꯥꯏꯗꯨꯅ ꯂꯥꯛꯏꯅꯤ꯫ ꯊꯥꯖꯕ ꯃꯥꯡꯉꯗꯤ ꯂꯨꯍꯨꯞ ꯃꯥꯡꯉꯦ꯫ ꯊꯥꯖꯕ ꯍꯥꯏꯕꯁꯦ ꯅꯉꯣꯟꯗꯒꯤ ꯃꯨꯟꯕ ꯂꯥꯛꯄꯅꯤ, ꯅꯪꯒꯤ ꯂꯨꯍꯨꯞ ꯑꯗꯣ ꯃꯨꯟꯕ ꯂꯥꯛꯄꯅꯤ ꯍꯥꯏꯕꯁꯦ ꯈꯪꯂꯕꯗꯤ ꯊꯧꯅꯥ ꯐꯕ ꯑꯁꯤ ꯃꯔꯨ ꯑꯣꯏ꯫ ꯑꯁꯤꯒꯨꯝꯕ ꯊꯥꯖꯕ ꯃꯥꯡꯅꯅꯕꯒꯤ ꯑꯀꯤꯕ ꯂꯥꯏꯅꯥ ꯂꯥꯏꯆꯠ, ꯇꯝꯊꯤꯕ ꯂꯥꯟꯒꯤ ꯄꯥꯎꯅꯤꯡꯈꯣꯟ, ꯑꯋꯥ ꯑꯅꯪ ꯊꯣꯛꯄ ꯃꯇꯝꯗ ꯕꯥꯏꯕꯜꯅ ꯀꯔꯤ ꯍꯥꯏ? ꯆꯦꯛꯁꯤꯜꯂꯨ, ꯊꯧꯅꯥ ꯐꯧ, ꯂꯨꯍꯨꯞ ꯃꯨꯜꯍꯟꯒꯅꯨ꯫ No one takes your crown. ꯀꯅꯥꯅꯁꯨ ꯅꯪꯒꯤ ꯂꯨꯍꯨꯞ ꯑꯗꯨ ꯃꯨꯟꯈꯤꯗꯅꯅꯕ, ꯂꯧꯈꯤꯗꯅꯅꯕ ꯆꯦꯛꯁꯤꯜꯂꯨ꯫ ꯔꯤꯚꯦꯂꯦꯁꯟ 3ꯒꯤ 11ꯗ ꯌꯥꯎꯏ꯫ ꯃꯔꯝꯗꯤ ꯀ꯭ꯋꯤꯟ ꯕꯥꯁꯇꯤꯒꯤ ꯀ꯭ꯔꯥꯎꯟꯗꯣ ꯏꯁꯇꯔꯅ ꯎꯞꯈꯤ, ꯍꯃꯥꯟꯒꯤ ꯀ꯭ꯔꯥꯎꯟꯗꯣ ꯃꯣꯔꯗꯦꯀꯥꯏꯅ ꯎꯞꯈꯤ, ꯀꯤꯡ ꯁꯣꯜꯒꯤ ꯀ꯭ꯔꯥꯎꯟꯗꯣ ꯗꯦꯕꯤꯠꯅ ꯎꯞꯈꯤ, ꯖꯨꯗꯥꯁ ꯏꯁꯀꯔꯤꯌꯣꯠꯀꯤ ꯀ꯭ꯔꯥꯎꯟꯗꯣ ꯃꯊꯤꯌꯥꯁꯅ ꯎꯞꯈꯤ꯫ ꯏꯕꯨꯡꯉꯣꯅ ꯍꯥꯏ, ꯑꯗꯨꯅꯅꯤ ꯂꯥꯛꯂꯤꯕ ꯂꯥꯏꯅꯥ ꯂꯥꯏꯆꯠ ꯑꯁꯦ ꯅꯪꯒꯤ ꯂꯨꯍꯨꯞ ꯃꯨꯟꯕ ꯂꯥꯛꯄꯅꯤ꯫ ꯑꯗꯨꯅ no one takes your crown, ꯀꯅꯥꯝꯇꯅ ꯅꯪꯒꯤ ꯂꯨꯍꯨꯞ ꯂꯧꯈꯤꯗꯅꯅꯕ꯫ ꯐꯤꯌꯔ ꯅꯣꯠ, ꯀꯤꯒꯅꯨ꯫ ꯊꯧꯅꯥ ꯐꯧ ꯍꯥꯏꯕꯁꯦ ꯏꯁꯣꯔꯅ ꯑꯩꯈꯣꯏꯗ ꯏꯟꯁꯤꯟꯕꯤꯔꯤꯕꯅꯤ꯫ ꯉꯁꯤ ꯄꯦꯟꯗꯦꯃꯤꯛꯀꯤ ꯃꯇꯝꯗ ꯍꯤꯗꯥꯛ ꯄꯨꯊꯣꯛꯄ ꯉꯝꯗꯦ, ꯏꯃ꯭ꯌꯨꯟ ꯀꯜꯍꯜꯂꯣ ꯈꯛꯇ ꯍꯥꯏ꯫ ꯎꯄꯥꯏ ꯁꯨꯡꯂꯩ ꯂꯩꯇꯦ, ꯑꯩꯈꯣꯏ ꯃꯥꯌꯣꯛꯅꯔꯤ꯫ ꯑꯗꯨꯕꯨ ꯑꯩꯈꯣꯏꯒꯤ ꯏꯁꯣꯔꯗꯤ ꯂꯩꯔꯤꯗꯅ꯫ ꯏꯁꯣꯔꯒ ꯃꯥꯒ ꯀꯅꯥꯅ ꯍꯦꯟꯅ ꯆꯥꯎꯒꯅꯤ? ꯇꯠꯇꯅ ꯃꯁꯤ ꯊꯣꯛꯈ꯭ꯔꯕꯅꯤ, ꯂꯥꯟ ꯑꯣꯏꯅ, ꯑꯔꯤꯕ ꯋꯥꯂꯦꯞꯅꯕꯒꯤ ꯃꯇꯝꯗ ꯂꯥꯏꯅꯥ ꯑꯣꯏꯅ꯫ ꯉꯁꯤ ꯑꯩꯈꯣꯏꯅ ꯊꯦꯡꯅꯔꯤꯕꯁꯦ ꯃꯈꯣꯏꯗꯤ ꯀꯌꯥꯔꯛ ꯍꯟꯅ ꯊꯦꯡꯅꯈ꯭ꯔꯕꯅꯤ꯫ ꯑꯗꯨꯒꯨꯝꯕ ꯃꯇꯝ ꯄꯨꯝꯅꯃꯛꯇ ꯖꯦꯍꯣꯚꯥꯅ ꯃꯥꯒꯤ ꯃꯤꯁꯤꯡꯕꯨ ꯀꯟꯕꯤ꯫ ꯃꯗꯨꯅ ꯋꯥꯁꯛꯂꯤ, ꯑꯩꯈꯣꯏꯕꯨꯁꯨ ꯃꯤꯔꯣꯜ ꯑꯁꯤꯗ ꯃꯥꯒꯤ ꯃꯤꯁꯤꯡ ꯑꯩꯈꯣꯏꯕꯨ ꯀꯟꯕꯤꯒꯅꯤ꯫ ꯏꯖꯔꯦꯜꯗ ꯌꯥꯝ ꯇꯝꯊꯤꯕ, ꯎꯄꯥꯏ ꯂꯩꯇꯕ ꯑꯋꯥꯕ ꯑꯃ ꯊꯣꯛꯈꯤ꯫ ꯁꯃꯥꯔꯤꯌꯥ ꯑꯁꯤꯗ ꯁꯤꯔꯤꯌꯥꯒꯤ ꯂꯥꯟꯃꯤꯁꯤꯡꯅ ꯀꯣꯏꯁꯤꯜꯂꯒ ꯊꯝꯈꯤꯕ ꯃꯔꯝꯅ, ꯏꯁꯤꯡ ꯐꯪꯗꯕ, ꯆꯥꯅꯕ ꯐꯪꯗꯕ ꯃꯔꯝꯅ ꯁꯥꯊꯤꯅ ꯆꯥꯛ ꯇꯥꯡꯕ ꯑꯃ ꯊꯣꯛꯈꯤ꯫ ꯑꯅꯤꯁꯨꯕ ꯅꯤꯡꯊꯧꯔꯣꯜ 6ꯀꯤ 24ꯗꯒꯤꯅ 7ꯀꯤ 11 ꯐꯥꯎꯕ ꯄꯥꯕ ꯃꯇꯝꯗ ꯎꯕꯤꯔꯒꯅꯤ꯫ ꯁꯤꯔꯤꯌꯥꯅ ꯀꯣꯏꯁꯤꯟꯈ꯭ꯔꯕ, ꯂꯥꯟꯃꯤ ꯂꯥꯛ ꯂꯥꯛꯅ ꯀꯣꯏꯁꯤꯜꯂꯒ ꯊꯝꯈꯤꯕ ꯃꯔꯝꯅ ꯆꯥꯛꯇꯥꯡꯕ ꯊꯣꯛꯄ ꯑꯁꯤꯗ ꯏꯂꯤꯁꯥꯅ ꯅꯤꯡꯊꯧꯗ ꯍꯥꯏꯖꯈꯤ, "ꯏꯅꯤꯡꯊꯧ, ꯑꯋꯥ ꯑꯅꯪ ꯍꯦꯟꯖꯜꯂꯛꯇ꯭ꯔꯤꯉꯩꯗ ꯅꯐꯤ ꯁꯦꯒꯥꯏꯌꯨ, ꯎꯐꯨꯜ ꯆꯥꯏꯈꯠꯂꯨ, ꯕꯣꯔꯥ ꯐꯤ ꯁꯦꯠꯂꯨ, ꯖꯦꯍꯣꯚꯥꯗ ꯄꯨꯛꯅꯤꯡ ꯍꯣꯡꯉꯨ, ꯂꯥꯜꯂꯦ ꯍꯥꯏꯗꯣꯛꯆꯧ꯫" ꯑꯗꯨꯕꯨ ꯅꯤꯡꯊꯧꯅ ꯌꯥꯈꯤꯗꯦ꯫ ꯃꯅꯨꯡ ꯀꯟꯈꯤ꯫ ꯃꯗꯨꯗꯒꯤꯗꯤ ꯑꯦꯂꯤꯁꯥꯁꯨ ꯑꯃꯨꯛ ꯍꯟꯅ ꯅꯤꯡꯊꯧꯗ ꯋꯥ ꯉꯥꯡꯈꯤꯗ꯭ꯔꯦ꯫ ꯑꯋꯥꯕ ꯐꯔꯛꯀꯗ꯭ꯔꯥ ꯍꯥꯏꯔꯒ ꯁꯨꯝ ꯁꯨꯝ ꯍꯦꯟꯖꯜꯂꯛꯑꯦ꯫ ꯑꯋꯥꯕꯅ ꯁꯨꯝ ꯍꯦꯟꯖꯜꯂꯛꯄꯒ ꯂꯣꯏꯅꯅ ꯅꯣꯡꯃ ꯅꯤꯡꯊꯧꯅ ꯀꯣꯅꯨꯡꯒꯤ ꯆꯦꯛꯄꯜ ꯃꯊꯛꯇ ꯆꯠꯂꯤꯉꯩꯗ ꯅꯨꯄꯤ ꯑꯃꯅ ꯂꯥꯛꯑꯒ ꯅꯤꯡꯊꯧꯕꯨ ꯀꯧꯔꯛꯈꯤ꯫ ꯑꯗꯨꯒ ꯍꯥꯏꯔꯛꯏ, "ꯍꯦ ꯑꯩꯒꯤ ꯏꯕꯨꯡꯉꯣ, ꯑꯩꯕꯨ ꯀꯟꯕꯤꯌꯨ꯫" ꯅꯤꯡꯊꯧꯅ ꯅꯨꯄꯤꯗꯨꯗ ꯍꯥꯏꯈꯤ, "ꯖꯦꯍꯣꯚꯥꯅ ꯀꯟꯕꯤꯕ ꯅꯠꯇꯅ ꯑꯩꯅ ꯅꯪꯕꯨ ꯀꯔꯝꯅ ꯀꯟꯕꯤꯗꯣꯏꯅꯣ? ꯍꯥꯏꯌꯨ ꯇꯥꯁꯤ, ꯅꯍꯥꯛꯀꯤ ꯀꯔꯤ ꯀꯔꯤ ꯈꯨꯗꯣꯡꯊꯤꯕ ꯂꯩꯔꯦ?" ꯅꯨꯄꯤꯗꯨꯅ ꯈꯨꯝꯂꯛꯏ, "ꯆꯥꯅꯕ ꯂꯩꯔꯛꯇ꯭ꯔꯕꯗ ꯏꯃꯥꯟꯅꯕꯤ ꯑꯁꯤꯅ ꯑꯩꯈꯣꯏ ꯑꯩꯈꯣꯏꯒꯤ ꯏꯆꯥ ꯑꯃꯃꯝ ꯂꯩꯔꯤꯕꯁꯦ ꯊꯣꯡꯗꯨꯅ ꯆꯥꯊꯣꯛꯂꯁꯤ ꯍꯥꯏꯗꯨꯅ ꯋꯥꯔꯦꯞꯅꯔꯦ꯫ ꯑꯩꯒꯤ ꯏꯆꯥꯁꯦ ꯍꯥꯟꯅ ꯆꯥꯁꯤ ꯍꯥꯏꯗꯨꯅ ꯉꯔꯥꯡ ꯑꯩꯒꯤ ꯏꯆꯥꯕꯨ ꯊꯣꯡꯉꯒ ꯏꯕꯥꯅꯤꯅ ꯆꯥꯊꯣꯛꯈ꯭ꯔꯦ꯫ ꯉꯁꯤ ꯃꯥꯒꯤ ꯃꯆꯥꯗꯨ ꯄꯨꯊꯣꯔꯛꯑꯣ, ꯆꯥꯔꯁꯤ ꯍꯥꯏꯕ ꯃꯇꯝꯗ ꯃꯥꯒꯤ ꯃꯆꯥꯗꯨ ꯂꯣꯠꯁꯤꯟꯈ꯭ꯔꯦ, ꯏꯅꯤꯡꯊꯧ꯫ ꯏꯕꯨꯡꯉꯣꯅ ꯑꯆꯨꯝꯕ ꯋꯥꯌꯦꯜ ꯆꯠꯊꯕꯤꯌꯨ" ꯍꯥꯏꯗꯨꯅ ꯅꯨꯄꯤ ꯑꯗꯨꯅ ꯑꯣ ꯈꯣꯡꯅ ꯀꯞꯂꯝꯃꯤ꯫ ꯑꯁꯤꯒꯨꯝꯕ ꯊꯧꯗꯣꯛ ꯑꯁꯦ ꯃꯥꯒꯤ ꯅꯥꯀꯣꯡꯗ ꯍꯦꯛ ꯌꯩꯈꯤꯕ ꯃꯇꯝꯗ ꯑꯦꯂꯤꯁꯥꯅ "ꯁꯦꯒꯥꯏꯕ ꯐꯤ ꯁꯦꯠꯂꯨ, ꯕꯣꯔꯥ ꯐꯤ ꯁꯦꯠꯂꯨ, ꯅꯐꯤ ꯁꯦꯒꯥꯏꯌꯨ, ꯄꯨꯛꯅꯤꯡ ꯍꯣꯡꯉꯨ" ꯍꯥꯏꯕꯗꯨ ꯅꯤꯡꯁꯤꯡꯂꯛꯇꯨꯅ, "ꯑꯣ, ꯑꯩꯒꯤ ꯂꯩꯕꯥꯛꯁꯦ ꯑꯩꯅ ꯁꯣꯝꯗ ꯅꯥꯄꯜ ꯇꯧꯔꯤꯉꯩ ꯑꯁꯤ ꯌꯧꯅ ꯋꯥꯔꯕꯣꯔꯦꯀꯣ" ꯍꯥꯏꯕꯁꯦ ꯈꯪꯉꯛꯄꯗ, ꯑꯣ ꯈꯣꯡꯅ ꯀꯞꯄꯒ ꯅꯤꯡꯊꯧꯅ ꯄꯨꯛꯅꯤꯡ ꯍꯣꯡꯈꯤ, ꯃꯐꯤ ꯁꯦꯒꯥꯏꯈꯤ, ꯎꯐꯨꯜ ꯆꯥꯏꯈꯠꯈꯤ, ꯑꯗꯨꯒ ꯕꯣꯔꯥ ꯐꯤ ꯁꯦꯠꯈꯤ, ꯃꯁꯥꯒ ꯕꯣꯔꯥ ꯐꯤꯗꯨꯒ ꯗꯥꯏꯔꯦꯛ ꯇꯥꯏꯅꯅ ꯁꯦꯠꯈꯤ꯫ ꯄꯨꯡꯖꯥ ꯀꯌꯥ ꯑꯃ ꯇꯦꯡꯊꯥꯗꯨꯅ ꯖꯦꯍꯣꯚꯥꯗ ꯃꯥꯅ ꯃꯇꯝ ꯂꯦꯟꯖꯈꯤ꯫ ꯃꯃꯩꯊꯪꯗ ꯏꯂꯤꯁꯥꯒꯤ ꯋꯥ ꯅꯤꯡꯁꯤꯡꯂꯛꯂꯦ, "ꯅꯐꯤ ꯁꯦꯒꯥꯏꯌꯨ, ꯎꯐꯨꯜ ꯆꯥꯏꯈꯠꯂꯨ, ꯕꯣꯔꯥ ꯐꯤ ꯁꯦꯠꯂꯨ, ꯑꯗꯨ ꯑꯣꯏꯔꯕꯗꯤ ꯖꯦꯍꯣꯚꯥꯗꯒꯤ ꯍꯔꯥꯎꯕꯒꯤ ꯄꯥꯎ ꯂꯥꯛꯀꯅꯤ꯫" ꯑꯗꯨ ꯄꯨꯡꯖꯥ ꯈꯔ ꯃꯥꯅ ꯀꯞꯇꯨꯅ ꯇꯦꯡꯊꯥꯔꯕꯁꯨ ꯏꯂꯤꯁꯥꯗ ꯖꯦꯍꯣꯚꯥꯒꯤ ꯑꯅꯧꯕ ꯄꯥꯎ ꯑꯃꯠꯇ ꯂꯥꯛꯇꯕ ꯃꯔꯝꯅ ꯃꯥꯅ "ꯃꯐꯤ ꯁꯦꯒꯥꯏꯌꯨ, ꯕꯣꯔꯥ ꯐꯤ ꯁꯦꯠꯂꯨ, ꯄꯨꯛꯅꯤꯡ ꯍꯣꯡꯉꯨ" ꯍꯥꯏꯗꯨꯅ ꯑꯩ ꯍꯣꯡꯉꯦ, ꯑꯗꯨꯕꯨ ꯀꯔꯤꯒꯨꯝꯕ ꯑꯃꯠꯇꯁꯨ ꯄꯥꯎ ꯂꯥꯛꯇ꯭ꯔꯦ꯫ ꯉꯁꯤꯒꯤ ꯅꯨꯃꯤꯠꯇ ꯑꯩꯅ ꯑꯦꯂꯤꯁꯥꯒꯤ ꯃꯀꯣꯛ ꯀꯛꯇ꯭ꯔꯕꯗꯤ ꯂꯥꯏꯅꯤꯡꯊꯧ ꯏꯕꯨꯡꯉꯣꯅ ꯑꯩꯕꯨ ꯂꯣꯏꯁꯤꯟꯕꯤꯕ ꯑꯣꯏꯁꯅꯨ ꯍꯥꯏꯅ ꯋꯥꯁꯛꯂꯒ ꯃꯅꯥꯏ ꯑꯃ ꯊꯥꯔꯒ ꯂꯣꯟꯅ ꯇꯨꯡ ꯏꯟꯅꯗꯨꯅ ꯑꯦꯂꯤꯁꯥꯒꯤ ꯃꯀꯣꯛ ꯀꯛꯅꯅꯕꯒꯤꯗꯃꯛꯇ ꯅꯤꯡꯊꯧ ꯂꯥꯛꯂꯦ꯫ ꯏꯂꯤꯁꯥꯅꯁꯨ ꯃꯗꯨ ꯈꯪꯏ꯫ "ꯃꯤꯍꯥꯠꯄ ꯅꯤꯡꯊꯧ ꯑꯁꯦ ꯂꯥꯛꯂꯦ, ꯑꯩꯒꯤ ꯀꯣꯛ ꯂꯧꯕ, ꯊꯣꯡ ꯊꯤꯡꯖꯤꯜꯂꯨ" ꯍꯥꯏꯅ ꯊꯣꯡ ꯊꯤꯡꯖꯤꯜꯍꯜꯂꯦ꯫ ꯑꯗꯨꯕꯨ ꯆꯦꯟꯕ ꯌꯥꯗꯦ꯫ ꯂꯥꯛꯂꯕ ꯃꯇꯝꯗꯗꯤ ꯏꯂꯤꯁꯥꯒ ꯅꯤꯡꯊꯧꯒ ꯃꯥꯌꯣꯛꯅꯔꯦ꯫ ꯅꯤꯡꯊꯧꯅ ꯏꯂꯤꯁꯥꯗ ꯍꯥꯏꯈꯤ, "ꯐꯠꯇꯕ ꯑꯁꯤ ꯖꯦꯍꯣꯚꯥꯗꯒꯤꯅꯤ꯫ ꯑꯩꯅ ꯖꯦꯍꯣꯚꯥꯕꯨ ꯀꯔꯤꯒꯤ ꯑꯃꯨꯛ ꯉꯥꯏꯈꯤꯒꯗꯒꯦ?" ꯏꯂꯤꯁꯥꯅ ꯅꯤꯡꯊꯧꯗ ꯍꯥꯏꯈꯤ, "ꯇꯥꯎ, ꯏꯁꯣꯔꯒꯤ ꯋꯥꯍꯩ ꯑꯁꯤ꯫ ꯍꯌꯦꯡ ꯑꯁꯤꯒꯨꯝꯕ ꯃꯤꯀꯨꯞ ꯑꯁꯤꯃꯛꯇꯗ ꯐꯧ ꯁꯪꯕꯥꯏꯗ ꯂꯨꯄꯥ ꯄꯤꯒꯅꯤ꯫ ꯁꯦꯀꯦꯜ ꯑꯃꯗ ꯌꯥꯝ ꯁꯦꯔ 7 ꯐꯪꯒꯅꯤ꯫ ꯁꯦꯀꯦꯜ ꯑꯃꯗ ꯕꯥꯔꯂꯤ ꯁꯦꯔ 14 ꯐꯪꯒꯅꯤ꯫ ꯑꯗꯨꯒ ꯄꯣꯠ ꯈꯨꯗꯤꯡꯃꯛ ꯑꯁꯦ ꯍꯣꯡꯒꯅꯤ꯫" ꯃꯗꯨꯗ ꯅꯤꯡꯊꯧ ꯃꯅꯥꯏ ꯑꯗꯨꯅ ꯍꯥꯏꯈꯤ, "ꯑꯦ, ꯃꯗꯨ ꯑꯣꯏꯊꯣꯛꯂꯣꯏ, ꯍꯦ ꯏꯁꯣꯔꯒꯤ ꯃꯤ, ꯑꯣꯏꯊꯣꯛꯂꯣꯏ, ꯑꯣꯏꯊꯣꯛꯂꯣꯏ꯫ ꯍꯧꯖꯤꯛ ꯅꯣꯡ ꯆꯨꯍꯟꯕꯤꯔꯕꯁꯨ, ꯂꯧ ꯈꯣꯏꯔꯕꯁꯨ, ꯐꯧ ꯊꯥꯔꯕꯁꯨ, ꯁꯥ ꯌꯣꯛꯑꯕꯁꯨ, ꯍꯌꯦꯡ ꯍꯦꯛꯇ ꯑꯩꯈꯣꯏ ꯑꯗꯨꯃꯥꯏꯅ ꯂꯣꯛꯀꯅꯤ ꯍꯥꯏꯕꯁꯦ ꯑꯣꯏꯊꯣꯛꯂꯔꯣꯏ꯫" ꯏꯂꯤꯁꯥꯅ ꯍꯥꯏꯈꯤ, "ꯍꯥꯏꯔꯤꯕꯁꯤꯡ ꯑꯁꯤ ꯏꯁꯣꯔꯒꯤ ꯋꯥꯍꯩꯅꯤ, ꯁꯣꯏꯗꯅ ꯊꯣꯛꯀꯅꯤ꯫ ꯑꯗꯨꯕꯨ ꯊꯥꯖꯕ ꯉꯝꯗꯕ ꯅꯍꯥꯛꯇꯤ ꯃꯗꯨ ꯎꯕꯗꯤ ꯎꯔꯕꯁꯨ ꯆꯥꯕꯗꯤ ꯐꯪꯂꯔꯣꯏ꯫" ꯍꯥꯏꯕꯒ ꯇꯧꯕꯒ ꯃꯍꯥꯛ ꯁꯤꯈꯤ, ꯆꯥꯕ ꯐꯪꯈꯤꯗꯦ꯫ ꯃꯔꯨꯞꯁꯤꯡ, ꯁꯃꯥꯔꯤꯌꯥꯒꯤ ꯊꯣꯡꯒꯥꯜꯗ ꯃꯤꯃꯥꯟꯅꯗ꯭ꯔꯕ ꯑꯅꯥꯕ ꯃꯤ ꯃꯔꯤ ꯂꯩꯔꯝꯃꯤ꯫ ꯃꯈꯣꯏꯅ ꯍꯥꯏꯅꯔꯝꯃꯤ, "ꯁꯍꯔꯗꯁꯨ ꯆꯥꯅꯕ ꯂꯩꯇꯦ, ꯃꯆꯥ ꯊꯣꯡꯗꯨꯅ ꯆꯥꯅꯔꯦ, ꯃꯤꯅ ꯃꯤ ꯊꯣꯡꯗꯨꯅ ꯍꯥꯠꯇꯨꯅ ꯆꯥꯔꯦ꯫ ꯑꯗꯨꯒꯤ ꯃꯍꯨꯠꯇꯗꯤ ꯆꯥꯗꯗꯨꯅ ꯁꯤꯕꯁꯨ ꯁꯤꯕ, ꯀꯪꯉꯒ ꯁꯤꯕꯁꯨ ꯁꯤꯕ, ꯁꯤꯔꯤꯌꯥꯒꯤ ꯂꯥꯟꯃꯤꯁꯤꯡꯒꯤ ꯂꯥꯟꯕꯟꯗ ꯆꯪꯂꯁꯤ, ꯃꯈꯣꯏꯅ ꯍꯥꯠꯂꯒ ꯁꯤꯕꯁꯨ ꯁꯤꯕ, ꯆꯤꯟꯖꯥꯛ ꯅꯤꯖꯔꯨꯁꯤ꯫ ꯀꯅꯥꯅ ꯈꯪꯅꯤ, ꯅꯨꯡꯁꯤꯕꯤꯗꯨꯅ ꯆꯥꯅꯕ ꯄꯤꯕꯤꯔꯛꯄꯁꯨ ꯌꯥꯏ꯫ ꯑꯗꯨꯒ ꯃꯣꯏꯅ ꯍꯥꯠꯂꯕꯁꯨ ꯐꯔꯦ, ꯑꯩꯈꯣꯏ ꯁꯤꯒꯗꯕ ꯂꯩꯔꯕꯅꯤꯅ ꯌꯦꯛꯅꯕꯁꯤꯡꯒꯤ ꯃꯐꯝꯗ ꯅꯣꯟꯖꯔꯨꯔꯁꯤ" ꯍꯥꯏꯗꯨꯅ ꯃꯈꯣꯏ ꯃꯔꯤ ꯌꯥꯅꯔꯗꯨꯅ ꯁꯤꯔꯤꯌꯥꯒꯤ ꯂꯥꯟꯕꯟ ꯇꯝꯅ ꯃꯝꯁꯤꯜꯂꯛꯄꯗ ꯂꯥꯛꯂꯦ꯫ ꯃꯈꯣꯏꯅ ꯑꯁꯨꯝ ꯆꯪꯁꯤꯜꯂꯛꯄ ꯃꯇꯝꯗꯗꯤ ꯁꯤꯔꯤꯌꯥꯒꯤ ꯂꯥꯟꯃꯤ ꯑꯃꯠꯇ ꯂꯩꯔꯝꯗꯦ꯫ ꯃꯐꯤ ꯃꯔꯣꯟ ꯆꯦꯟꯈꯤꯕꯒꯤ ꯂꯝꯕꯤꯗ ꯄꯔꯦꯡ ꯁꯥꯅ ꯇꯥꯗꯨꯅ ꯂꯩꯔꯝꯃꯤ, ꯃꯤ ꯂꯥꯛ ꯂꯥꯛꯅ ꯆꯦꯟꯈꯤꯕꯒꯤ꯫ ꯃꯈꯣꯏꯅ ꯊꯣꯡꯂꯕ ꯃꯨꯜꯂꯕ ꯉꯥ ꯊꯣꯡꯕꯁꯤꯡ, ꯌꯦꯟ ꯊꯣꯡꯕꯁꯤꯡ, ꯁꯥ ꯊꯣꯡꯕꯁꯤꯡ, ꯑꯉꯧꯕ ꯑꯇꯥꯎꯕ, ꯃꯨꯜꯂꯕ ꯐꯖꯕ ꯑꯍꯥꯎꯕ ꯆꯥꯛ ꯊꯣꯡꯕꯁꯤꯡ, ꯇꯣꯉꯥꯟ ꯇꯣꯉꯥꯟꯕ ꯇꯟ ꯃꯁꯤꯡ ꯅꯥꯏꯗꯅ ꯃꯤ ꯂꯥꯛꯅ ꯆꯥꯅꯅꯕꯒꯤ ꯆꯤꯟꯖꯥꯛꯇꯣ ꯃꯈꯣꯏꯗ ꯄꯩꯗꯨꯅ ꯂꯩꯕꯗꯨ ꯎꯔꯦ꯫ ꯃꯤꯗꯤ ꯑꯃꯠꯇꯁꯨ ꯂꯩꯇꯦ꯫ ꯁꯅꯥ ꯄꯩꯗꯨꯅ ꯂꯩ, ꯂꯨꯄꯥ ꯄꯩꯗꯨꯅ ꯂꯩ, ꯁꯥ ꯁꯟꯁꯤꯡ ꯆꯥꯅꯕꯒꯤ ꯄꯨꯝꯅꯃꯛ ꯆꯥꯕ ꯌꯥꯕ ꯌꯥꯎ, ꯍꯥꯃꯦꯡ, ꯉꯥꯅꯨ, ꯌꯦꯟ ꯄꯩꯗꯨꯅ ꯂꯩ꯫ ꯌꯨꯝꯁꯥꯁꯤꯡ, ꯑꯗꯨꯒ ꯁꯤꯖꯤꯟꯅꯅꯕꯒꯤ ꯁꯥꯁꯤꯡꯁꯨ ꯃꯄꯥꯟ ꯅꯥꯏꯗꯅ ꯂꯩ꯫ ꯃꯔꯝꯗꯤ ꯃꯈꯣꯏꯗꯤ ꯁꯤꯔꯤꯌꯥꯕꯨ ꯆꯍꯤ 1-2 ꯁꯃꯔꯤꯌꯥꯕꯨ ꯀꯣꯏꯁꯤꯜꯂꯒꯦ ꯍꯥꯏꯗꯨꯅ ꯌꯨꯝ ꯍꯣꯡꯕꯒꯨꯝꯅ ꯂꯟ ꯊꯨꯝ ꯃꯅꯤ ꯃꯨꯛꯇꯥ ꯍꯤꯔꯥ ꯄꯨꯂꯞ ꯄꯨꯗꯨꯅ ꯂꯥꯛꯂꯕꯅꯤ꯫ ꯍꯥꯏꯔꯤꯕ ꯄꯣꯠꯁꯤꯡ ꯑꯗꯨ ꯆꯤꯡꯃꯨꯛ ꯋꯥꯡꯅ ꯄꯩ ꯂꯩꯔꯝꯕ ꯎꯕꯗ ꯃꯤꯃꯥꯟꯅꯗ꯭ꯔꯕ ꯃꯤ ꯃꯔꯤ ꯑꯗꯨꯅ ꯑꯍꯥꯎ ꯑꯍꯥꯎꯕ ꯆꯥꯔꯦ, ꯁꯅꯥ ꯂꯨꯄꯥ ꯈꯣꯝꯖꯤꯜꯂꯦ, ꯃꯃꯜ ꯌꯥꯝꯕ ꯐꯤ ꯈꯣꯝꯖꯤꯜꯂꯦ, ꯃꯌꯨꯝꯗ ꯊꯝꯃꯨꯔꯦ꯫ ꯑꯃꯨꯛ ꯍꯜꯂꯛꯑꯦ, ꯈꯣꯝꯖꯤꯜꯂꯦ, ꯑꯃꯨꯛ ꯃꯌꯨꯝꯗ ꯊꯝꯃꯨꯔꯦ꯫ ꯑꯅꯤꯔꯛ ꯈꯣꯝꯖꯤꯟꯕ ꯂꯣꯏꯔꯕ ꯃꯇꯨꯡꯗ ꯂꯣꯏꯅ ꯆꯤꯡꯃꯨꯛ ꯋꯥꯡꯅ ꯄꯩ ꯂꯩꯕꯗꯨꯗ ꯍꯥꯏꯅꯔꯛꯏ, "ꯑꯁꯨꯛ ꯅꯨꯡꯉꯥꯏꯕ ꯑꯐꯕ ꯋꯥꯄꯥꯎꯁꯦ ꯑꯩꯈꯣꯏꯅ ꯂꯣꯠꯁꯤꯟꯗꯨꯅ ꯊꯝꯕ ꯍꯧꯅꯗꯦ꯫ ꯑꯩꯈꯣꯏꯅ ꯍꯥꯏꯗꯣꯛꯇ꯭ꯔꯕꯗꯤ ꯏꯅꯨꯡ ꯉꯥꯜꯂꯛꯄꯗ ꯅꯤꯡꯊꯧꯅ ꯑꯩꯈꯣꯏꯕꯨ ꯆꯩꯔꯥꯛ ꯁꯣꯏꯗꯅ ꯄꯤꯒꯅꯤ꯫ ꯆꯠꯁꯤ, ꯑꯐꯕ ꯋꯥꯄꯥꯎꯁꯦ ꯍꯥꯏꯗꯣꯛꯂꯨꯁꯤ" ꯍꯥꯏꯗꯨꯅ ꯃꯈꯣꯏ ꯃꯔꯤꯅ ꯆꯠꯂꯒ ꯅꯤꯡꯊꯧ ꯂꯩꯕꯥꯛꯇ, ꯅꯤꯡꯊꯧ ꯑꯗꯨꯒꯤ ꯃꯅꯥꯛꯇ ꯂꯥꯛꯈꯤ꯫ ꯑꯗꯨꯒ ꯇꯦꯡꯊꯥꯗꯨꯅ ꯂꯦꯜꯂꯤꯕ ꯁꯃꯥꯔꯤꯌꯥꯒꯤ ꯑꯍꯤꯡꯗꯣ ꯃꯗꯨꯃꯛꯇꯗ ꯍꯦꯛ ꯅꯣꯡꯉꯥꯟꯕ ꯃꯇꯝꯗ ꯃꯈꯣꯏꯅ ꯃꯤ ꯊꯥꯗꯨꯅ ꯌꯦꯡꯂꯨꯕ ꯃꯇꯝꯗꯗꯤ ꯆꯨꯝꯃꯝꯃꯦ, ꯄꯨꯝꯅꯃꯛ ꯑꯗꯣ ꯂꯣꯏꯅ ꯄꯩꯗꯨꯅ ꯂꯩꯔꯝꯃꯦ꯫ ꯁꯅꯥ, ꯂꯨꯄꯥ, ꯀꯣꯜ ꯂꯤꯛ, ꯐꯤ, ꯃꯅꯤ ꯃꯨꯛꯇꯥ, ꯍꯤꯔꯥ, ꯈꯨꯠꯁꯨ ꯈꯨꯠꯂꯥꯏ, ꯁꯒꯣꯜ ꯂꯥꯟꯃꯤ ꯀꯌꯥ, ꯁꯒꯣꯜꯒꯤ ꯗꯣꯂꯥꯏ ꯀꯌꯥ, ꯁꯒꯣꯜ ꯀꯌꯥ, ꯇꯣꯉꯥꯟ ꯇꯣꯉꯥꯟꯕ ꯆꯥꯅꯕꯒꯤ ꯁꯥ, ꯁꯤꯖꯤꯟꯅꯅꯕꯒꯤ ꯁꯥꯁꯤꯡ, ꯆꯤꯟꯖꯥꯛ ꯆꯤꯡ ꯆꯤꯡꯃꯨꯛ ꯋꯥꯡꯅ ꯄꯩꯔꯒ ꯃꯄꯥꯟ ꯅꯥꯏꯗꯅ ꯂꯩꯔꯝꯕꯗꯨ ꯎꯕꯗ ꯑꯉꯛꯄ ꯑꯣꯏꯔꯦ꯫ ꯇꯦꯡꯊꯥꯕꯒꯤ ꯑꯍꯤꯡ ꯑꯗꯣ ꯅꯨꯃꯤꯠ ꯑꯗꯨꯅ ꯂꯣꯏꯔꯦ꯫ ꯅꯣꯡ ꯉꯥꯜꯂꯛꯄꯗꯗꯤ ꯖꯦꯍꯣꯚꯥꯗ ꯄꯨꯛꯅꯤꯡ ꯍꯣꯡꯗꯨꯅ ꯅꯤꯡꯊꯧꯅ ꯁꯦꯒꯥꯏꯕ ꯐꯤ ꯁꯦꯠꯇꯨꯅ, ꯕꯣꯔꯥ ꯐꯤ ꯁꯦꯠꯇꯨꯅ ꯀꯞꯆꯕ ꯃꯔꯝꯅ ꯍꯔꯥꯎ ꯇꯌꯥꯝꯕ ꯑꯗꯨ ꯐꯪꯈꯤ꯫ ꯀꯔꯤ ꯃꯔꯝꯒꯤꯗꯃꯛꯇ ꯃꯈꯣꯏꯅ ꯆꯦꯟꯈ꯭ꯔꯤꯕꯅꯣ ꯍꯥꯏꯔꯕꯗꯤ, ꯖꯦꯍꯣꯚꯥꯒꯤ ꯊꯋꯥꯏ ꯑꯁꯦꯡꯕꯅ ꯁꯤꯔꯤꯌꯥꯒꯤ ꯂꯥꯟꯃꯤꯁꯤꯡꯒꯤ ꯅꯥꯀꯣꯡꯗ ꯏꯖꯤꯞꯀꯤ ꯃꯤꯁꯤꯡꯒ ꯂꯣꯏꯅꯅ ꯍꯦꯠꯀꯤ ꯃꯤꯁꯤꯡꯁꯨ ꯅꯦꯛꯑꯒ ꯏꯖꯔꯦꯜꯅ ꯃꯈꯣꯏꯒꯤ ꯃꯊꯛꯇ ꯄꯨꯂꯞ ꯃꯤ ꯂꯥꯈ ꯀꯌꯥꯅ ꯂꯥꯟꯗꯥꯕ ꯂꯥꯛꯄꯒꯤ ꯃꯈꯣꯟ ꯇꯥꯍꯜꯂꯝꯃꯤ꯫ ꯃꯗꯨꯗ ꯊꯨꯛ ꯂꯥꯎꯔꯒ ꯀꯤꯔꯗꯨꯅ ꯃꯊ꯭ꯋꯥꯏ ꯍꯤꯡꯅꯕ ꯃꯈꯣꯏ ꯆꯦꯟꯈꯤꯕꯅꯤ꯫ ꯃꯔꯨꯞꯁꯤꯡ, ꯉꯁꯤ ꯊꯣꯛꯂꯤꯕ ꯄꯦꯟꯗꯦꯃꯤꯛ ꯑꯁꯤꯒ ꯆꯞ ꯃꯥꯟꯅꯅ ꯏꯇꯤꯍꯥꯁꯇ, ꯏꯖꯔꯦꯜꯒꯤ ꯏꯇꯤꯍꯥꯁꯇ ꯀꯌꯥꯔꯛ ꯎꯄꯥꯏ ꯂꯩꯇꯕ, ꯁꯤꯔꯒꯗꯕ ꯃꯇꯝꯁꯦ ꯇꯠꯇꯅ ꯊꯣꯛꯈꯤ꯫ ꯖꯦꯍꯣꯚꯥꯗ ꯄꯨꯛꯅꯤꯡ ꯍꯣꯡꯕ ꯃꯤꯀꯨꯞꯇ ꯑꯗꯨꯝ ꯅꯨꯡꯉꯥꯏꯕ ꯑꯌꯨꯛ ꯑꯃ ꯊꯪꯅꯕꯗ ꯂꯥꯛꯈꯤ꯫ ꯉꯁꯤ ꯑꯩꯈꯣꯏꯅ ꯈ꯭ꯔꯤꯁꯇꯗ ꯆꯦꯠꯅ ꯂꯩꯕ ꯃꯇꯝꯗ ꯑꯩꯈꯣꯏꯒꯤꯗꯃꯛ ꯉꯁꯤꯒꯤ ꯑꯋꯥꯕꯁꯤꯅ ꯂꯣꯏꯁꯤꯜꯂꯣꯏ꯫ ꯅꯣꯔꯃꯦꯜꯁꯤ ꯐꯖꯈ꯭ꯔꯕ ꯑꯅꯧꯕ ꯑꯌꯨꯛ ꯍꯔꯥꯎ ꯇꯌꯥꯝꯕ ꯑꯃ ꯖꯦꯍꯣꯕꯥꯗꯒꯤ ꯂꯥꯛꯀꯅꯤ ꯍꯥꯏꯕꯁꯦ ꯏꯇꯤꯍꯥꯁꯅ ꯁꯥꯈꯤꯅꯤ꯫ ꯂꯥꯏꯁꯣꯜ ꯏꯁꯩ 30, ꯄꯗ 5, ꯑꯍꯧꯕꯗ ꯄꯥꯖꯈꯤꯕꯗꯣ, "ꯏꯕꯨꯡꯉꯣꯅ ꯁꯥꯎꯕꯗꯤ ꯃꯤꯀꯨꯞ ꯑꯃꯠꯇꯒꯤꯅꯤ, ꯏꯕꯨꯡꯉꯣꯒꯤ ꯆꯥꯟꯕꯤꯕꯗꯤ ꯄꯨꯟꯁꯤ ꯆꯨꯞꯄꯒꯤꯅꯤ, ꯀꯞꯄꯗꯤ ꯑꯍꯤꯡ ꯑꯃꯠꯇꯒꯤꯅꯤ, ꯑꯗꯨꯕꯨ ꯑꯌꯨꯛꯇ ꯍꯔꯥꯎ ꯇꯌꯥꯝꯕ ꯂꯥꯛꯏ" ꯍꯥꯏꯔꯤꯕ ꯚꯔꯁ ꯑꯁꯦ ꯁꯃꯔꯤꯌꯥꯗꯁꯨ, ꯏꯖꯔꯦꯜꯒꯤ ꯅꯤꯡꯊꯧꯗꯁꯨ ꯄꯨꯛꯅꯤꯡ ꯍꯣꯡꯕ ꯃꯤꯀꯨꯞꯇ ꯊꯣꯛꯈꯤ꯫ ꯃꯔꯝꯗꯤ ꯃꯈꯣꯏꯅ ꯑꯍꯤꯡ ꯀꯌꯥ ꯀꯞꯂꯨꯔꯕꯁꯨ, ꯅꯤꯡꯊꯧꯅ ꯄꯨꯛꯅꯤꯡ ꯍꯣꯡꯗꯨꯅ ꯃꯐꯤ ꯁꯦꯒꯥꯏꯕ ꯕꯣꯔꯥ ꯐꯤ ꯁꯦꯠꯄ ꯃꯇꯝꯗ ꯖꯦꯍꯣꯕꯥꯅ ꯍꯔꯥꯎ ꯇꯌꯥꯝꯕ ꯑꯌꯨꯛ ꯑꯃ ꯄꯨꯕꯤꯔꯛꯏ꯫ ꯃꯁꯤ ꯑꯩꯈꯣꯏꯗꯁꯨ ꯆꯞ ꯃꯥꯟꯅꯅ ꯑꯣꯏꯒꯗꯧꯔꯤꯕꯅꯤ, ꯃꯔꯨꯞꯁꯤꯡ꯫ ꯃꯔꯝꯗꯤ ꯑꯩꯈꯣꯏꯅ ꯅꯤꯡꯖꯔꯤꯕ ꯏꯁꯣꯔꯁꯦ ꯉꯔꯥꯡꯁꯨ ꯉꯁꯤꯁꯨ ꯂꯣꯝꯕ ꯅꯥꯏꯗꯕ ꯐꯥꯎ ꯃꯥꯒꯤ ꯍꯣꯡꯕ ꯂꯩꯇꯦ꯫ ꯃꯉꯣꯟꯗ ꯂꯩꯕ ꯃꯤ ꯑꯃꯠꯇꯕꯨ ꯏꯕꯨꯡꯉꯣꯅ ꯊꯥꯗꯣꯛꯂꯣꯏ꯫ ꯀ꯭ꯔꯣꯁ ꯃꯊꯛꯇ ꯖꯤꯁꯨ ꯈ꯭ꯔꯤꯁꯇꯅ, "ꯏꯄꯥ, ꯑꯩꯕꯨ ꯀꯔꯤꯒꯤ ꯊꯥꯗꯣꯛꯄꯤꯔꯤꯕꯅꯣ?" ꯍꯥꯏꯅ ꯂꯥꯎꯈꯤꯕꯗꯣ ꯀꯔꯤ ꯃꯔꯝꯒꯤꯅꯣ ꯈꯪꯕꯤꯕ꯭ꯔꯥ? ꯃꯥꯕꯨ ꯊꯥꯖꯕ, ꯃꯥꯒꯤ ꯇꯨꯡ ꯏꯟꯖꯔꯤꯕ ꯃꯆꯥ ꯑꯩꯈꯣꯏꯅ ꯑꯃꯨꯛ ꯍꯟꯅ, "ꯏꯁꯣꯔ, ꯑꯩꯕꯨ ꯀꯔꯤꯒꯤ ꯊꯥꯗꯣꯛꯄꯤꯔꯤꯅꯣ?" ꯍꯥꯏꯅ ꯑꯃꯨꯛ ꯍꯟꯅ ꯂꯥꯎꯗꯅꯅꯕ ꯃꯆꯥꯅꯨꯄꯥꯗꯨꯅ ꯑꯩꯈꯣꯏꯒꯤ ꯏꯍꯨꯠ ꯁꯤꯜꯂꯒ ꯂꯥꯎꯈ꯭ꯔꯕꯅꯤ꯫ ꯏꯁꯣꯔꯅ ꯃꯆꯥꯕꯨ ꯊꯥꯗꯣꯛꯈ꯭ꯔꯕꯅꯤ, ꯑꯩꯈꯣꯏꯕꯨ ꯊꯥꯗꯣꯛꯇꯅꯅꯕꯒꯤꯗꯃꯛꯇꯅꯤ꯫ ꯑꯃꯨꯛ ꯍꯟꯅ ꯃꯥꯅ ꯑꯩꯈꯣꯏꯕꯨ ꯊꯥꯗꯣꯛꯄꯤꯔꯔꯣꯏ꯫ ꯑꯗꯨꯒ ꯑꯩꯒꯤ ꯇꯦꯁꯇꯤꯃꯣꯅꯤ ꯃꯇꯦꯛ ꯑꯃꯇꯪ ꯃꯊꯪꯗ ꯑꯩ ꯍꯥꯞꯆꯒꯦ꯫ ꯑꯍꯥꯟꯕꯗ ꯒꯥꯔꯤꯅ ꯅꯟꯗꯨꯅ ꯑꯩ ꯁꯤꯔꯨꯔꯕꯅꯤ꯫ ꯄꯨꯡ 1ꯒ ꯃꯤꯅꯤꯠ 48꯫ ꯄꯦꯔꯥꯗꯥꯏꯁꯁꯨ ꯎꯔꯦ, ꯑꯁꯤ ꯂꯩꯕꯥꯛꯁꯨ ꯎꯔꯦ꯫ ꯑꯗꯨꯗꯒꯤꯁꯨ ꯏꯕꯨꯡꯉꯣꯅ ꯑꯩꯕꯨ ꯀꯟꯕꯤꯔꯦ꯫ ꯑꯩ ꯍꯤꯡꯉꯦ꯫ ꯅꯥꯊꯤꯌꯥꯜꯒꯤ ꯍꯣꯁꯄꯤꯇꯥꯜꯗ ꯄꯨꯔꯦ꯫ ꯏ ꯌꯥꯝꯅ ꯆꯠꯂꯦ꯫ ꯗꯥꯛꯇꯔꯁꯨ ꯂꯤꯟꯅ ꯆꯤꯛꯇꯨꯅ ꯁꯤꯕ ꯅꯨꯃꯤꯠ ꯑꯣꯏꯔꯝꯃꯦ꯫ ꯍꯤꯗꯥꯛ ꯂꯩꯇꯦ, ꯏ ꯀꯥꯞꯅꯤꯡꯉꯥꯏ ꯂꯩꯇꯦ, ꯆꯥꯅꯕꯁꯨ ꯂꯩꯇꯦ, ꯇꯥꯔꯒ ꯂꯩꯔꯦ꯫ ꯃꯗꯨꯗꯁꯨ ꯑꯍꯤꯡꯒꯤ ꯄꯨꯡ 10ꯗ ꯏꯁꯣꯔꯅ ꯅꯨꯄꯤ ꯑꯃ ꯊꯥꯕꯤꯔꯛꯂꯒ ꯇꯤꯐꯤꯟ ꯆꯥꯅ ꯊꯛꯅꯕ ꯎꯍꯩ ꯋꯥꯍꯩ ꯍꯥꯎꯅ ꯄꯤꯖꯔꯝꯃꯒ ꯄꯨꯡ 11 ꯃꯤꯅꯤꯠ 15ꯗ ꯃꯇꯣꯝꯇ ꯍꯜꯂꯒꯦ ꯍꯥꯏꯔꯒ ꯑꯃꯝꯕ ꯂꯝꯕꯤ ꯑꯗꯨꯗ ꯑꯗꯨꯝ ꯀꯨꯝꯊꯔꯒ ꯃꯥ ꯆꯠꯈ꯭ꯔꯦ, ꯃꯥꯡꯈ꯭ꯔꯦ꯫ ꯏꯁꯣꯔꯅ ꯑꯗꯨꯗꯁꯨ ꯚꯤꯛꯇꯤꯝ ꯑꯣꯏꯔꯕ ꯖꯦꯔꯤꯀꯣꯒꯤ ꯂꯝꯕꯤꯗ ꯗꯥꯀꯨꯒꯤ ꯃꯈꯨꯠꯇ ꯇꯥꯔꯕ ꯑꯗꯨꯒꯨꯝ ꯑꯩꯅ ꯎꯄꯥꯏ ꯂꯩꯇꯅ ꯇꯥ ꯂꯩꯕ ꯃꯇꯝꯗꯁꯨ ꯏꯁꯣꯔꯅ ꯃꯥꯒꯤ ꯑꯐꯕ ꯁꯃꯔꯤꯇꯥꯟ ꯑꯣꯏꯅ ꯑꯦꯟꯖꯦꯜ ꯊꯥꯕꯤꯔꯛꯇꯨꯅ ꯆꯥꯅꯕ ꯄꯤꯕꯤꯔꯝꯃꯒ ꯑꯩꯕꯨ ꯊꯝꯕꯤꯔꯝꯃꯤ, ꯀꯟꯕꯤꯔꯝꯃꯤ꯫ ꯅꯣꯡꯉꯥꯜꯂꯦ, ꯚꯦꯟ ꯑꯃ ꯋꯥꯏꯔꯒ ꯁꯤꯜꯆꯔ ꯒꯨꯡꯒꯨꯔ ꯍꯣꯁꯄꯤꯇꯥꯜꯗ ꯂꯥꯛꯑꯦ꯫ ꯂꯝꯕꯤꯗ ꯅꯨꯡꯁꯥ ꯑꯃꯨꯛ ꯌꯩꯕꯅꯦ, ꯋꯥꯕꯅ ꯂꯣꯏꯔꯦ, ꯆꯣꯛꯊꯕꯅꯁꯨ ꯂꯣꯏꯔꯦ꯫ ꯏ ꯌꯥꯝ ꯆꯠꯈꯤꯕꯒꯤ ꯑꯩ ꯑꯃꯨꯛ ꯍꯟꯅ ꯁꯤꯔꯒꯗ꯭ꯔꯥ ꯍꯥꯏꯅ ꯈꯜꯂꯦ꯫ ꯑꯩꯅ ꯍꯥꯏꯖꯩ, "ꯕꯥꯞꯇꯥꯏꯖ ꯍꯥꯟꯅ ꯇꯧꯖꯒꯦ, ꯍꯧꯖꯤꯛ ꯁꯤꯈꯤꯕ ꯇꯥꯔꯁꯨ ꯑꯩ ꯁꯔꯒꯒ ꯑꯩꯅ ꯎꯈꯤꯕ ꯚꯤꯖꯟꯗꯨꯗ, ꯑꯩꯅ ꯁꯤꯕ ꯃꯇꯝꯗ ꯎꯈꯤꯕ ꯚꯤꯖꯟꯗꯨꯗ ꯄꯦꯔꯥꯗꯥꯏꯁꯇꯣ ꯑꯩꯒ ꯐꯤꯠ 40ꯃꯨꯛ ꯂꯥꯞꯅꯈꯤꯕꯗꯣ, ꯀꯩꯔꯥꯛꯁꯨ ꯂꯩꯔꯝꯗꯦ, ꯂꯝꯕꯤꯁꯨ ꯂꯩꯔꯝꯗꯦ꯫ ꯃꯗꯨ ꯕꯥꯞꯇꯥꯏꯖ ꯇꯧꯗꯕꯒꯤꯅꯤ" ꯍꯥꯏꯅ ꯑꯩꯅ ꯈꯟꯖꯔꯝꯃꯤ꯫ ꯃꯔꯝꯗꯤ ꯑꯩꯗꯤ ꯈꯪꯗ꯭ꯔꯤꯕꯅꯤ, ꯊꯥꯖꯕꯁꯤ ꯀꯔꯤꯝ ꯈꯪꯗ꯭ꯔꯤꯕꯅꯤ, ꯕꯥꯞꯇꯥꯏꯖ ꯇꯧꯗ꯭ꯔꯤꯕꯅꯤ꯫ ꯑꯗꯨ ꯕꯥꯞꯇꯥꯏꯖ ꯇꯧꯔꯗꯤ ꯂꯝꯕꯤ ꯐꯪꯒꯅꯤ ꯁꯤꯅꯤ ꯑꯩꯅ ꯃꯇꯝꯗꯨꯗ ꯁꯣꯏꯕ ꯑꯩꯅ ꯊꯥꯖꯔꯝꯃꯤꯁꯦ꯫ ꯑꯗꯣ ꯃꯣꯏꯅꯁꯨ ꯌꯥꯕꯤꯔꯦ, ꯕꯥꯞꯇꯤꯁ ꯃꯤꯁꯟꯗꯨꯗ ꯆꯪꯉꯦ, ꯁꯤꯅꯦꯃꯥ ꯍꯣꯜ ꯃꯅꯥꯛꯇ ꯁꯤꯜꯆꯔꯒꯤ꯫ ꯕꯥꯏꯕꯜ ꯀꯣꯂꯦꯖꯀꯤ ꯁꯥꯇ꯭ꯔꯁꯤꯡ ꯂꯝꯄꯥꯛꯇ ꯆꯥꯛ ꯆꯥꯔꯒ ꯂꯩꯔꯝꯃꯤ꯫ ꯑꯗꯨ ꯚꯦꯟ ꯍꯥꯡꯗꯣꯛꯑꯒ ꯊꯧꯖꯤꯜꯂꯒ ꯕꯦꯟꯗꯦꯖꯇ ꯏꯅ ꯄꯨꯡꯂꯨꯞ ꯂꯨꯞꯄ ꯅꯨꯄꯥ ꯑꯃ ꯍꯥꯡꯗꯣꯔꯛꯄꯗ ꯃꯣꯏꯒꯤ ꯁꯥꯇ꯭ꯔ ꯑꯦꯛꯁꯤꯗꯦꯟ ꯊꯣꯛꯂꯕꯣꯏ ꯅꯤꯡꯗꯨꯅ ꯁꯥꯇ꯭ꯔꯁꯤꯡ ꯑꯗꯨ ꯆꯥꯛ ꯆꯥꯕ ꯊꯥꯗꯣꯛꯑꯒ ꯂꯣꯏ ꯆꯦꯟꯊꯣꯛꯅꯔꯦ꯫ ꯑꯩꯅ ꯍꯥꯏꯔꯝꯃꯤ, "ꯑꯦ, ꯅꯣꯏꯒꯤ ꯃꯤ ꯅꯠꯇꯦ, ꯋꯥꯕꯤꯒꯅꯨ, ꯋꯥꯕꯤꯒꯅꯨ, ꯑꯩꯗꯤ ꯃꯤꯇꯣꯞꯅꯤ, ꯅꯣꯏꯒꯤ ꯄꯥꯁꯇꯔꯗꯨ ꯑꯃꯨꯛꯇ ꯎꯅꯖꯒꯦꯅ꯫" ꯄꯥꯁꯇꯔꯗꯨ ꯎꯅꯔꯦ꯫ ꯎꯅꯔꯀꯥꯟꯗ ꯄꯥꯁꯇꯔꯅ ꯍꯥꯏ, "ꯀꯔꯤ ꯍꯥꯏꯅꯤꯡꯉꯤ? ꯑꯩ ꯀꯅꯥꯅꯣ?" ꯑꯩꯅ, "ꯑꯩꯁꯦ ꯏꯁꯣꯔꯗꯤ ꯊꯥꯖꯕ, ꯕꯥꯞꯇꯥꯏꯖ ꯇꯧꯗ꯭ꯔꯤꯕꯅꯤ꯫ ꯑꯩ ꯁꯤꯔꯨꯔꯦ, ꯄꯦꯔꯥꯗꯥꯏꯁꯁꯨ ꯎꯔꯦ, ꯀ꯭ꯔꯣꯁꯇ ꯑꯩꯕꯨ ꯀꯟꯕꯤꯔꯛꯂꯦ, ꯂꯝꯕꯤ ꯂꯩꯔꯝꯗꯦ ꯄꯦꯔꯥꯗꯥꯏꯁꯇꯣ ꯆꯪꯅꯕꯒꯤ꯫ ꯑꯩ ꯕꯥꯞꯇꯥꯏꯖ ꯇꯧꯗꯕꯒꯤ ꯑꯣꯏꯔꯝꯗꯧ ꯃꯥꯜꯂꯤ ꯄꯥꯁꯇꯔ꯫ ꯑꯩ ꯍꯧꯖꯤꯛ ꯂꯥꯌꯦꯡꯉꯨꯔꯁꯨ ꯑꯃꯨꯛ ꯍꯤꯡꯗꯕꯁꯨ ꯌꯥꯏ꯫ ꯃꯔꯝ ꯑꯗꯨꯅ ꯑꯩ ꯌꯥꯝ ꯊꯤꯅ ꯁꯣꯛꯑꯦ, ꯑꯩ ꯌꯥꯝ ꯋꯥꯔꯦ, ꯕꯥꯞꯇꯥꯏꯖ ꯇꯧꯕꯤꯌꯨ ꯁꯤꯗ꯭ꯔꯤꯉꯩꯁꯤꯗ" ꯍꯥꯏꯔꯝꯃꯤ꯫ ꯄꯥꯁꯇꯔꯅ, "ꯑꯦ, ꯁꯤꯔꯔꯣꯏ, ꯅꯪꯒꯤ ꯇꯦꯁꯇꯤꯃꯣꯅꯤꯗꯣ ꯑꯆꯨꯝꯕꯃꯛ ꯑꯣꯏꯔꯗꯤ ꯅꯪ ꯁꯤꯔꯔꯣꯏ꯫ ꯃꯔꯝ ꯑꯗꯨꯅ ꯂꯥꯌꯦꯡꯉꯨꯀꯣ, ꯕꯥꯞꯇꯥꯏꯖꯇꯤ ꯂꯨꯞꯀꯗꯕꯅꯤꯅ ꯑꯗꯨꯝꯕꯗꯗꯤ ꯍꯧꯖꯤꯛ ꯇꯧꯕ ꯌꯥꯔꯣꯏ꯫ ꯅꯪ ꯇ꯭ꯔꯦꯛ ꯈꯔ ꯄꯤꯒꯦ" ꯑꯗꯨꯅ ꯃꯅꯤꯄꯨꯔꯤꯒꯤ ꯇ꯭ꯔꯦꯛ ꯐꯖ ꯐꯖꯕ ꯃꯣꯏꯒꯤ ꯕꯨꯛ ꯔꯨꯝꯗꯒꯤ ꯄꯤꯕꯤꯔꯛꯏ, ꯌꯥꯝ ꯄꯤꯔꯛꯏ꯫ ꯑꯩ ꯆꯠꯂꯦ꯫ ꯒꯨꯡꯒꯨꯔ ꯍꯣꯁꯄꯤꯇꯥꯜꯗ ꯅꯨꯃꯤꯠ 5-6ꯅꯤ ꯂꯩꯔꯦ꯫ ꯂꯥꯌꯦꯡꯕꯁꯦ ꯐꯖꯅ ꯕꯦꯟꯗꯦꯖ ꯌꯦꯠꯂꯦ, ꯌꯥꯝꯅ ꯐꯖꯅ ꯃꯣꯏꯁꯨ ꯌꯦꯡꯕꯤ꯫ ꯑꯗꯨꯒ ꯗꯤꯁꯆꯥꯔꯖ ꯇꯧꯔꯦ, "ꯅꯪ ꯌꯨꯝꯗ ꯆꯠꯂꯣ, ꯌꯨꯝꯗ ꯄꯣꯊꯥꯔꯨꯔꯣ" ꯍꯥꯏ꯫ ꯗꯣꯛꯇꯔꯅ ꯑꯩꯉꯣꯟꯗ ꯇꯞꯅ ꯍꯥꯏꯔꯛꯈꯤ, "ꯏꯕꯨꯡꯉꯣ, ꯅꯪ ꯑꯗꯔꯋꯥꯏꯁꯇꯤ ꯈꯟꯒꯅꯨ, ꯅꯪꯒꯤ ꯈꯣꯡ ꯑꯁꯦ ꯂꯥꯏꯐ ꯇꯥꯏꯝ ꯆꯠꯄ ꯌꯥꯔꯔꯣꯏ꯫ ꯑꯩ ꯑꯣꯔꯊꯣꯒꯤ ꯗꯣꯛꯇꯔꯅꯤ꯫ ꯃꯄꯥꯟꯗ ꯐꯣꯔꯦꯟꯗꯒ ꯄꯨꯒꯦꯗꯤ ꯈꯪꯗ꯭ꯔꯦ, ꯏꯟꯗꯤꯌꯥꯗꯗꯤ ꯁꯤꯒꯤ ꯐꯦꯁꯤꯂꯤꯇꯤ ꯂꯩꯇꯦ꯫ ꯅꯪ ꯍꯧꯖꯤꯛ ꯈꯣꯡ ꯑꯁꯦ ꯁꯤꯖꯤꯟꯅꯕ ꯂꯦꯡꯕ ꯁꯨꯛꯌꯥ ꯌꯥꯔꯔꯣꯏ, ꯅꯪ ꯑꯗꯨꯝ ꯂꯩꯈ꯭ꯔꯅꯤ꯫ ꯃꯁꯤ ꯂꯥꯏꯐ ꯇꯥꯏꯝꯒꯤꯅꯤꯀꯣ꯫ ꯅꯪ ꯑꯗꯔꯋꯥꯏꯁ ꯈꯟꯒꯅꯨ, ꯁꯨꯏꯁꯥꯏꯠ ꯑꯦꯇꯦꯝ ꯇꯧꯒꯦ ꯍꯥꯏꯅꯁꯨ ꯈꯟꯒꯅꯨꯀꯣ꯫ ꯅꯪ ꯐꯖꯅ ꯑꯗꯨꯝ ꯅꯨꯡꯉꯥꯏꯅ ꯍꯤꯡꯉꯨ, ꯅꯪꯒꯨꯝꯕ ꯃꯤ ꯀꯌꯥ ꯍꯤꯡꯉꯤ, ꯅꯪ ꯁꯤꯅ ꯁꯨꯃꯥꯏꯅ ꯁꯨꯝ ꯂꯩꯔꯅꯤꯅ ꯍꯥꯏꯔꯛꯏ꯫ ꯀꯔꯤꯒꯤꯅꯣ? ꯑꯩꯒꯤ ꯄꯨꯟꯁꯤꯁꯤꯕꯨ ꯒꯥꯔꯤꯅ ꯅꯜꯂꯒ ꯁꯤꯕꯗꯁꯨ ꯀꯟꯕꯤꯔꯛꯄ, ꯑꯗꯨꯒ ꯑꯍꯤꯡ ꯑꯗꯨ ꯆꯥꯗꯗꯨꯅ ꯍꯣꯁꯄꯤꯇꯥꯜꯗ ꯅꯥꯊꯤꯌꯥꯜꯗ ꯁꯤꯒꯗꯕꯗꯁꯨ ꯑꯦꯟꯖꯦꯜ ꯊꯥꯕꯤꯔꯛꯄ, ꯑꯗꯨꯒ ꯑꯃꯨꯛ ꯉꯁꯤꯅ ꯂꯥꯏꯐ ꯇꯥꯏꯝ ꯈꯣꯡ ꯑꯁꯦ ꯂꯦꯡꯕ ꯁꯨꯡꯉꯝ ꯉꯝꯃꯔꯣꯏ, ꯁꯤꯊꯔꯅꯤ, ꯑꯩꯕꯨ ꯄꯨꯟꯁꯤ ꯆꯨꯞꯄ ꯁꯨꯃꯥꯏꯅ ꯁꯨꯝ ꯂꯦꯜꯂꯅꯤ ꯑꯃꯨꯛ ꯍꯥꯏꯕꯤꯔꯛꯄ꯫ ꯀꯔꯤꯒꯤꯗꯃꯛꯇ ꯏꯁꯣꯔ ꯑꯩꯕꯨ ꯍꯤꯡꯍꯟꯕꯤꯔꯤꯕꯅꯣ? ꯒꯥꯔꯤ ꯂꯣꯡꯕ ꯅꯨꯃꯤꯠ ꯑꯗꯨꯗ ꯑꯗꯨꯝ ꯁꯤꯔꯝꯂꯕꯗꯤ ꯑꯩ ꯉꯁꯤꯒꯤ ꯋꯥꯍꯩꯁꯦ ꯇꯥꯔꯝꯃꯣꯏꯀꯣ꯫ ꯅꯥꯊꯤꯌꯥꯜꯗꯨꯗ ꯍꯣꯁꯄꯤꯇꯥꯜꯗ ꯆꯥꯗꯗꯨꯅ ꯅꯨꯡꯗꯥꯡ ꯑꯗꯨꯗ ꯁꯤꯕ ꯑꯣꯏꯔꯝ ꯇꯥꯔꯒꯁꯨ, ꯑꯃꯨꯛ ꯍꯟꯅ ꯄꯨꯟꯁꯤ ꯆꯨꯞꯄ ꯅꯪ ꯅꯈꯣꯡꯁꯦ ꯁꯤꯊꯔꯅꯤ, ꯅꯪ ꯆꯠꯄ ꯌꯥꯔꯣꯏ ꯍꯥꯏꯕ ꯋꯥꯍꯩꯁꯦ ꯑꯩ ꯇꯥꯔꯝꯃꯣꯏꯀꯣ꯫ ꯀꯔꯤꯒꯤ ꯑꯩꯕꯨ ꯊꯦꯡꯈꯥꯡ ꯑꯅꯤꯔꯛꯇ ꯀꯟꯕꯤꯔꯛꯂꯤꯕꯅꯣ ꯍꯥꯏꯗꯨꯅ ꯀꯞꯂꯝꯃꯤ꯫ ꯇꯥꯂꯨꯈꯣꯏꯒꯤ ꯌꯨꯝꯗ, ꯀꯩꯊꯦꯜ ꯃꯄꯥꯟꯗ, ꯁꯥꯂꯤꯄꯨꯔꯗ ꯚꯔꯥꯒꯤ ꯌꯨꯝꯗ ꯑꯩꯈꯣꯏ ꯂꯩꯃꯤꯟꯅꯕꯅꯤ꯫ ꯑꯩ ꯂꯩꯔꯦ꯫ ꯊꯥ 3-4 ꯈꯨꯠ ꯑꯁꯦ ꯌꯥꯎꯏ ꯈꯪꯗꯦ, ꯌꯦꯠ ꯊꯪꯕꯁꯦ ꯒꯥꯔꯤꯅ ꯅꯟꯈꯤꯕꯒꯤ꯫ ꯃꯤꯅ ꯆꯥꯛ ꯏꯟꯕꯤꯕꯅꯤ, ꯁꯤꯟꯅ ꯁꯤꯟꯅꯗꯨꯅ ꯃꯌꯥꯝꯅ ꯏꯟꯕꯤꯔꯝꯃꯤ꯫ ꯑꯗꯨꯒ ꯊꯥ 4ꯒꯤ ꯃꯇꯨꯡꯗ ꯗꯣꯛꯇꯔꯅ ꯍꯥꯏꯕꯒꯨꯝ ꯐꯔꯛꯀꯅꯤ ꯍꯥꯏꯕꯗꯣ ꯑꯩꯒꯤ ꯈꯨꯠꯁꯤꯗꯤ ꯐꯔꯛꯑꯦ꯫ ꯏꯁꯥꯅ ꯆꯥꯛ ꯆꯥꯖꯕꯗꯤ ꯉꯝꯃꯦ꯫ ꯑꯋꯥꯕꯗꯤ ꯇꯣꯏꯂꯦꯠ ꯆꯠꯄ ꯑꯁꯤꯅꯤ, ꯑꯗꯨꯒ ꯆꯤꯟꯌꯥ ꯁꯦꯡꯕ ꯑꯁꯤꯅꯤ꯫ ꯇꯣꯏꯂꯦꯠ ꯆꯠꯄ ꯃꯇꯝꯗ ꯈꯨꯠ ꯑꯅꯤꯁꯤꯅ ꯂꯩꯕꯥꯛꯇ ꯈꯣꯡ ꯑꯣꯏꯔꯒ ꯅꯤꯡꯒꯥꯡ ꯐꯝꯃꯒ ꯈꯨꯠ ꯑꯅꯤꯅ ꯈꯣꯡ ꯅꯥꯝꯃꯒꯅ ꯆꯠꯄꯅꯤ꯫ ꯑꯁꯣꯛꯄ ꯈꯣꯡꯁꯦ ꯃꯃꯥꯡꯂꯣꯝꯗ ꯁꯥꯡꯅ ꯇꯤꯡꯊꯣꯛꯑꯒ ꯇꯣꯏꯂꯦꯠ ꯆꯪꯉꯦ꯫ ꯌꯥꯝꯅ ꯑꯋꯥꯕ ꯄꯨꯟꯁꯤꯅꯤ꯫ ꯍꯧꯒꯠꯄꯁꯨ ꯉꯝꯗꯦ, ꯌꯥꯟꯊꯕꯗ ꯈꯣꯡꯗꯣ ꯌꯥꯝ ꯅꯥꯕꯒꯤ ꯃꯔꯝꯅ ꯂꯦꯡꯕꯁꯨ ꯌꯥꯗꯦ꯫ ꯑꯁꯨꯃꯥꯏꯅ ꯊꯥ 4 ꯍꯦꯟꯈ꯭ꯔꯕ ꯃꯇꯨꯡ, 5 ꯆꯪꯉꯛꯄ ꯃꯇꯝꯁꯤꯗ ꯊꯃꯣꯏ ꯀꯥꯏꯅ ꯀꯥꯏꯅ ꯑꯦꯛꯁꯤꯗꯦꯟ ꯑꯅꯤꯔꯛꯇꯨꯗ ꯑꯩꯕꯨ ꯀꯔꯤꯒꯤ ꯀꯟꯕꯤꯔꯤꯕꯅꯣ ꯍꯥꯏꯕꯁꯤ ꯏꯁꯣꯔꯗ ꯍꯪꯉꯤ꯫ ꯇ꯭ꯔꯦꯛ ꯃꯌꯥꯝ ꯑꯗꯣ ꯕꯥꯏꯕꯜꯁꯨ ꯂꯩꯇꯦ꯫ ꯄꯥꯕ ꯄꯥꯔ ꯍꯟꯖꯤꯟ ꯍꯟꯖꯤꯟ ꯄꯥꯕꯗ 10-20ꯃꯨꯛ ꯄꯥꯕ ꯂꯣꯏꯔꯦ꯫ ꯖꯤꯁꯨ ꯈ꯭ꯔꯤꯁꯇꯗ ꯑꯗꯨꯝ ꯄꯤ ꯇꯥꯏ꯫ ꯃꯣꯟꯁꯦ ꯄꯨꯡꯂꯨꯞ ꯄꯨꯡꯂꯨꯞ ꯂꯨꯞꯄꯤ, ꯄꯤꯂꯣꯁꯦ ꯑꯩꯅ ꯀꯞꯄꯒꯤ꯫ ꯑꯁꯤꯅꯤꯀꯣ ꯄꯨꯟꯁꯤ꯫ ꯌꯨꯝꯗ ꯍꯟꯁꯦ ꯍꯥꯏꯔꯁꯨ ꯌꯨꯝꯁꯨ ꯂꯩꯇꯕ, ꯂꯥꯏꯔꯁꯨ ꯂꯥꯏꯔꯕ, ꯀꯅꯥꯅ ꯑꯩꯕꯨ ꯁꯦꯕꯥ ꯇꯧꯕꯤꯅꯤ? ꯃꯁꯥ ꯃꯁꯥꯒꯤ ꯐꯥꯎ ꯄꯨ ꯊꯥꯡꯕ ꯉꯝꯗꯦ꯫ ꯏꯃꯥ ꯍꯥꯏꯔ ꯂꯩꯇ꯭ꯔꯦ, ꯏꯄꯥ ꯍꯥꯏꯔ ꯂꯩꯇ꯭ꯔꯦ, ꯀꯅꯥꯁꯨ ꯂꯩꯇ꯭ꯔꯦ꯫ ꯑꯁꯤꯒꯨꯝꯕ ꯃꯇꯝꯁꯤꯗ ꯑꯩꯅ ꯍꯤꯡꯒꯗꯧꯔꯤꯕ ꯄꯨꯟꯁꯤꯁꯦ ꯀꯔꯤꯅꯣ? ꯃꯝꯃꯦ꯫ ꯑꯩꯒꯤ ꯄꯨꯟꯁꯤ ꯑꯁꯤꯁꯨ ꯁꯣꯜꯅ ꯗꯦꯕꯤꯠꯄꯨ ꯍꯥꯠꯀꯦ ꯇꯥꯟꯅꯕ ꯃꯤꯀꯨꯞꯇ ꯗꯦꯕꯤꯠꯅ ꯃꯥꯒꯤ ꯃꯈꯨꯠꯇꯒꯤ ꯆꯍꯤ 15 ꯆꯦꯟꯈꯤꯕ ꯃꯇꯝꯗ ꯑꯃꯝꯕꯒꯤ ꯑꯍꯤꯡꯁꯤꯡ ꯑꯗꯨꯗ ꯂꯦꯟꯈꯤꯕꯗꯣ ꯑꯩꯒꯤꯗꯤ ꯄꯨꯟꯁꯤ ꯆꯨꯞꯅ ꯂꯦꯟꯒꯗꯧꯔꯕꯅꯤꯀꯣ ꯍꯥꯏꯕ ꯗꯣꯛꯇꯔꯒꯤ ꯋꯥꯍꯩꯗꯨꯗ ꯑꯩ ꯌꯥꯝꯅ ꯋꯥꯔꯦ꯫ ꯁꯤꯕꯅꯕꯨ ꯐꯩ, ꯑꯁꯤꯃꯨꯛ ꯋꯥꯕ ꯅꯨꯡꯉꯥꯏꯇꯕ ꯄꯥꯎ ꯑꯩꯒꯤ ꯄꯨꯟꯁꯤꯗ ꯂꯩꯇ꯭ꯔꯦ꯫ ꯀꯌꯥꯝ ꯀꯨꯏꯅ ꯇꯥꯂꯨꯈꯣꯏ ꯍꯣꯏꯗ ꯂꯩꯔꯒ ꯏꯇꯩꯃ ꯁꯥꯡꯉꯤꯅ, ꯃꯤꯖꯧ ꯅꯨꯄꯤꯅꯤ ꯏꯇꯩꯃꯗꯣ, ꯀꯌꯥꯝ ꯀꯨꯏꯅ ꯁꯦꯕꯥ ꯇꯧꯕꯤꯗꯣꯏꯅꯣ? ꯑꯣꯏꯔꯔꯣꯏꯗꯧꯕ ꯋꯥꯅꯤ꯫ ꯑꯩ ꯀꯔꯝꯍꯥꯏꯅ ꯇꯧꯅꯤ? ꯀꯞꯄꯅ ꯑꯩꯒꯤ ꯁꯔꯨꯛ ꯑꯣꯏꯔꯦ꯫ ꯄꯨꯟꯁꯤ ꯍꯥꯏꯕꯁꯦ ꯑꯩꯒꯤꯗꯤ ꯅꯨꯃꯤꯠ ꯊꯣꯛꯇ꯭ꯔꯦ, ꯅꯨꯃꯤꯠ ꯇꯥꯈ꯭ꯔꯦ꯫ ꯄꯨꯡꯃꯝ ꯃꯝꯕꯅꯤ ꯑꯩꯒꯤ ꯄꯨꯟꯁꯤꯁꯦ, ꯄꯨꯡꯂꯣꯏ ꯂꯣꯏꯔꯕ ꯄꯨꯟꯁꯤ ꯑꯣꯏꯔꯦ꯫ ꯀꯞꯄꯗ, ꯀꯞꯄꯗ, ꯀꯞꯄꯗ ꯀꯨꯆꯨ ꯇꯥꯏꯐꯦꯠ ꯇꯥꯏꯔꯦ꯫ ꯁꯝꯁꯨ ꯀꯛꯇꯦ, ꯀꯣꯏꯁꯨ ꯀꯛꯇꯦ, ꯏꯁꯥꯡ ꯁꯥꯡꯉꯦ, ꯌꯥꯝꯅꯁꯨ ꯃꯣꯠꯂꯦ, ꯃꯤ ꯃꯥꯟꯗ꯭ꯔꯦ, ꯍꯤꯡꯅꯤꯡꯕꯁꯨ ꯐꯥꯎꯗꯦ, ꯍꯤꯡꯕꯒꯤ ꯅꯨꯡꯉꯥꯏꯕꯁꯨ ꯂꯩꯇꯦ꯫ ꯑꯗꯨꯕꯨ ꯑꯩꯒꯤ ꯀꯔꯤ ꯂꯩ ꯍꯪꯉꯕꯗꯤ, ꯄꯤꯇꯔꯅ ꯍꯥꯏꯕꯒꯨꯝ, ꯑꯩꯒꯤ ꯁꯅꯥ ꯂꯩꯇꯦ, ꯑꯩꯒꯤ ꯂꯨꯄꯥ ꯂꯩꯇꯦ, ꯅꯥꯖꯔꯦꯠꯀꯤ ꯖꯤꯁꯨ ꯈ꯭ꯔꯤꯁꯇꯒꯤ ꯃꯤꯡꯗ ꯆꯠꯂꯣ ꯍꯥꯏꯗꯅ ꯐꯖꯕ ꯀꯧꯕ ꯁꯣꯂꯣꯃꯣꯟꯒꯤ ꯃꯥꯡꯒꯣꯟꯗ ꯃꯥꯅ ꯈꯣꯡ ꯇꯦꯛꯂꯕ ꯑꯃꯕꯨ ꯐꯍꯟꯕꯤꯈꯤꯕꯗꯣ, ꯃꯗꯨ ꯃꯉꯥꯏꯔꯦ ꯑꯩꯉꯣꯟꯗ ꯂꯩꯔꯤꯕ ꯖꯤꯁꯨ ꯈ꯭ꯔꯤꯁꯇꯗꯨ꯫ ꯑꯩꯅ ꯀꯞꯅ ꯀꯞꯅ ꯁꯨꯝ ꯏꯇꯩꯃ ꯁꯥꯡꯉꯤꯅ ꯆꯥꯛ ꯊꯣꯡꯉꯤ꯫ ꯃꯥꯁꯨ ꯈ꯭ꯔꯤꯁꯇꯤꯌꯥꯟꯅꯤ, ꯄ꯭ꯔꯊꯅꯥꯁꯨ ꯃꯔꯛ ꯃꯔꯛꯇ ꯇꯧꯃꯤꯟꯅꯩ, ꯑꯗꯨꯕꯨ ꯍꯤꯟꯗꯨ ꯅꯨꯄꯥꯁꯤꯡꯅ ꯂꯧꯕ ꯃꯔꯝꯅ, ꯍꯤꯟꯗꯨ ꯅꯨꯄꯥꯅ ꯂꯧꯕ ꯃꯔꯝꯅ ꯃꯥꯗꯤ ꯈ꯭ꯔꯤꯁꯇꯤꯌꯥꯟ ꯑꯣꯏꯔꯕꯁꯨ ꯊꯋꯥꯏꯗꯗꯤ ꯂꯩꯇ꯭ꯔꯦ꯫ ꯀꯔꯤꯃꯠꯇ ꯕꯥꯏꯕꯜ ꯄꯥꯕ ꯂꯩꯇꯦ, ꯆꯤꯟꯖꯥꯛ ꯂꯣꯏ ꯁꯨꯅ ꯆꯥꯏ ꯊꯛꯏ ꯃꯈꯣꯏ꯫ ꯃꯔꯝ ꯑꯗꯨꯅ ꯑꯩꯅ ꯀꯞꯄꯒ ꯏꯇꯣꯝꯇ ꯊꯧꯒꯠꯄꯤꯅꯕꯁꯨ ꯂꯩꯇꯕ, ꯕꯥꯏꯕꯜꯁꯨ ꯂꯩꯇꯕ, ꯑꯩ ꯀꯔꯝꯍꯥꯏꯅ ꯍꯤꯡꯗꯣꯏꯅꯣ? ꯌꯨꯝꯗ ꯍꯟꯕꯁꯨ ꯀꯔꯤ ꯎꯄꯥꯏ ꯂꯩꯔꯔꯣꯏꯗꯧꯕ꯫ ꯁꯣꯝꯗ ꯑꯁꯥꯝꯗ ꯍꯤꯡꯁꯦ ꯍꯥꯏꯔꯁꯨ ꯄꯥꯡꯒꯜ ꯂꯩꯔꯔꯣꯏꯗꯧꯕ꯫ ꯌꯥꯝꯅ ꯀꯞꯅ ꯀꯞꯅ ꯑꯌꯨꯛ ꯑꯃ ꯊꯃꯣꯏ ꯁꯣꯛꯅ ꯑꯩꯅ ꯇ꯭ꯔꯦꯛꯇꯣ ꯄꯥꯔꯒ ꯀꯞꯄꯤ꯫ ꯏꯇꯩꯃꯅ ꯆꯥꯛ ꯏꯟꯁꯥꯡ ꯊꯣꯡꯉꯤ, ꯉꯧꯔꯤ, ꯀꯔꯤ ꯀꯔꯤꯅꯣ ꯈꯔ ꯈꯥꯡꯗ꯫ ꯈꯪꯍꯧꯗꯅ ꯈꯣꯟꯖꯦꯜ ꯑꯃ ꯂꯥꯛꯏ, "ꯅꯪ ꯇꯉꯥꯏ ꯐꯗꯅ ꯆꯠꯄ ꯌꯥꯔꯒꯅꯤ꯫ ꯆꯠꯄ, ꯈꯣꯡ ꯊꯥꯕ ꯌꯥꯕ, ꯂꯦꯞꯄ, ꯆꯠꯄ ꯌꯥꯕꯒꯤ ꯑꯩꯅ ꯅꯪꯕꯨ ꯑꯌꯥꯕ ꯄꯤꯔꯦ, ꯅꯪ ꯀꯨꯝꯊꯔꯛꯑꯣ" ꯍꯥꯏꯔꯝꯃꯤ꯫ ꯑꯩꯅ, "ꯑꯦ, ꯀꯔꯤꯅꯣ? ꯀꯥꯏꯗꯩ ꯈꯣꯟꯖꯦꯜꯅꯣ?" ꯍꯥꯏꯅ ꯑꯩ ꯇꯥꯔꯝꯃꯤ꯫ ꯑꯗꯨꯕꯨ, "ꯑꯦ, ꯋꯥꯈꯜ ꯑꯣꯏꯔꯝꯒꯅꯤꯗ" ꯍꯥꯏꯅ ꯑꯃꯨꯛ ꯂꯩꯔꯦ꯫ ꯉꯥꯏꯍꯥꯛ ꯂꯩꯔꯒ, "ꯅꯪ ꯇꯉꯥꯏ ꯐꯗꯅ ꯈꯣꯡ ꯊꯥꯔꯒ ꯆꯠꯄ ꯐꯥꯎꯕꯗꯤ ꯌꯥꯔꯒꯅꯤ, ꯅꯪ ꯐꯔꯕꯅꯤ, ꯀꯨꯝꯊꯔꯣ" ꯍꯥꯏꯔꯛꯏ꯫ ꯑꯅꯤꯔꯛ ꯍꯥꯏꯔꯛꯄꯁꯤꯗ ꯑꯩꯅ, "ꯏꯇꯩꯃ ꯁꯥꯡꯉꯤ, ꯏꯁꯣꯔꯅꯅꯤ, ꯑꯩ ꯐꯔꯦ, ꯆꯠꯄ ꯐꯥꯎꯕꯗꯤ ꯈꯔ ꯈꯔ ꯌꯥꯔꯅꯤ, ꯀꯨꯝꯊꯔꯣ ꯍꯥꯏꯔꯦ" ꯍꯥꯏ ꯀꯥꯟꯗ, "ꯍꯦ, ꯍꯦ, ꯀꯗꯥꯏꯗꯩꯅꯣ? ꯏꯁꯣꯔꯅ ꯁꯨꯡꯍꯥꯏ ꯍꯥꯏꯔꯣꯏ, ꯑꯗꯨꯝꯕ ꯋꯥ ꯉꯥꯡꯉꯛꯑꯣꯏ, ꯁꯤ ꯇꯣꯛꯀꯅꯤꯀꯣ, ꯅꯪ ꯇꯥꯔꯛꯀꯅꯤ, ꯀꯨꯝꯊꯔꯛꯀꯅꯨ" ꯍꯥꯏ꯫ ꯑꯩ ꯇꯨꯃꯤꯟꯅ ꯑꯃꯨꯛ ꯀꯞꯄꯒ ꯂꯩꯔꯦ꯫ ꯍꯣꯏ, ꯋꯥꯈꯜ ꯑꯣꯏꯔ ꯃꯥꯜꯂꯦ꯫ ꯑꯍꯨꯝꯂꯛ ꯁꯨꯕꯗ ꯑꯃꯨꯛ, "ꯅꯪ ꯇꯉꯥꯏ ꯐꯗꯅ ꯆꯠꯄ ꯐꯥꯎꯕꯗꯤ ꯌꯥꯔꯒꯅꯤ, ꯅꯪ ꯀꯨꯝꯊꯔꯣ" ꯍꯥꯏꯕꯗ, "ꯏꯇꯩꯃ, ꯃꯁꯤ ꯏꯁꯣꯔꯒꯤ ꯈꯣꯟꯖꯦꯜꯅꯤ" ꯍꯥꯏꯔꯒ ꯑꯩ ꯐꯃꯨꯡꯗꯒꯤ ꯆꯣꯡꯊꯔꯦ, ꯄꯗ꯭ꯔꯥꯛ ꯂꯥꯎꯅ ꯇꯥꯔꯦ꯫ ꯅꯥꯔꯒ ꯑꯩꯁꯦ ꯂꯩꯔꯦ꯫ ꯏꯇꯩꯃꯅ, "ꯑꯁ, ꯁꯤ ꯇꯥꯔꯦꯅ" ꯃꯥꯅ ꯆꯦꯟꯁꯤꯜꯂꯛꯑꯦ꯫ ꯏꯇꯩꯃꯅ, "ꯑꯩ ꯌꯥꯔꯦ, ꯌꯥꯔꯦ, ꯊꯥꯗꯣꯛꯄꯤꯔꯣꯅ" ꯊꯥꯗꯣꯛꯑꯒ ꯑꯩꯁꯦ ꯉꯥꯏꯍꯥꯛꯇꯪ ꯆꯩꯅꯥꯈꯣꯟ ꯈꯥꯡꯉꯒ ꯑꯩ ꯍꯧꯒꯠꯂꯦ꯫ ꯍꯧꯒꯠꯂꯒ ꯈꯣꯡꯗꯣꯟꯅ ꯈꯨꯠꯁꯤꯅ ꯐꯥꯏꯒꯟꯗ ꯈꯔ ꯈꯔ ꯅꯝꯃꯒ ꯍꯧꯖꯤꯛ ꯑꯩꯅ ꯆꯠꯂꯤꯕ ꯃꯑꯣꯡ ꯑꯁꯤꯗ ꯑꯗꯨꯝ ꯑꯩ ꯇꯣꯏꯂꯦꯠ ꯆꯠꯄ ꯍꯧꯔꯦ꯫ ꯑꯗꯒꯤ ꯈꯨꯗꯛꯇꯨꯗ ꯐꯔꯦ꯫ ꯑꯗꯨꯒ ꯒꯦꯠꯇꯁꯨ ꯊꯣꯛꯄ ꯍꯧꯔꯦ꯫ ꯃꯤ ꯈꯨꯗꯤꯡꯃꯛ ꯉꯛꯑꯦ, "ꯍꯩꯃꯥ, ꯆꯠꯂꯦꯅꯦ ꯃꯁꯦ, ꯆꯩꯁꯨ ꯄꯥꯏꯗꯦꯅꯦ"꯫ ꯅꯨꯃꯤꯠ ꯑꯗꯨꯗꯒꯤ ꯏꯁꯣꯔꯅ ꯍꯤꯂꯤꯡ ꯇꯧꯕꯤꯔꯝꯕꯗꯒꯤ ꯉꯁꯤ ꯐꯥꯎꯕ ꯑꯩꯒꯤ ꯈꯣꯡ ꯑꯁꯦ ꯑꯗꯨꯝ ꯁꯨꯃꯥꯏꯅ ꯆꯠꯂꯒ ꯂꯩ꯫ ꯂꯦꯡꯕ ꯌꯥꯔꯦ, ꯁꯤꯊꯗ꯭ꯔꯦ, ꯀꯔꯤꯝꯇ ꯇꯧꯗ꯭ꯔꯦ꯫ ꯑꯗꯨꯒ ꯐꯥꯏꯒꯜ ꯑꯁꯤꯁꯨ ꯄꯥꯝꯕꯣꯝꯃꯨꯛꯇ ꯆꯥꯎꯏ, ꯄꯤꯁꯛ ꯄꯤꯛꯄ, ꯌꯥꯝ ꯄꯤꯛꯄ꯫ ꯑꯗꯣ ꯗꯣꯛꯇꯔꯅ ꯍꯥꯏ, "ꯁꯤꯖꯤꯟꯅꯗꯕꯅꯤꯅ ꯈꯣꯡꯁꯤꯗꯤ, ꯑꯁꯣꯛꯄ ꯈꯣꯡꯁꯤꯗꯤ, ꯄꯤꯁꯛ ꯄꯤꯛꯏꯁꯦ ꯑꯗꯨꯝ ꯄꯤꯛꯑꯅꯤ, ꯎꯄꯥꯏ ꯂꯩꯔꯔꯣꯏ, ꯁꯔꯨꯗꯣ ꯎꯟꯁꯥꯅ ꯌꯣꯝꯃ ꯇꯣꯛꯈ꯭ꯔꯅꯤ"꯫ ꯑꯈꯪ ꯑꯍꯩ, ꯈꯨꯠꯂꯤ ꯁꯨꯕ, ꯁꯔꯨ ꯁꯦꯝꯕ, ꯇꯦꯛꯄ ꯁꯝꯕ ꯅꯨꯄꯥꯁꯤꯡ, ꯃꯥꯏꯕ ꯍꯥꯏꯕ ꯇꯥꯔꯦ, ꯃꯈꯣꯏꯁꯨ ꯂꯥꯛꯏ꯫ ꯇꯥꯂꯨꯈꯣꯏꯅ ꯀꯧꯕꯤꯔꯛꯏ, ꯇꯤꯟꯅꯕꯅꯦꯅ꯫ ꯄꯥꯏ ꯈꯣꯠꯇꯅ ꯌꯦꯡꯍꯜꯂꯦ꯫ ꯑꯗꯣ ꯃꯣꯏꯅꯁꯨ ꯍꯥꯏ, "ꯁꯤꯗꯤ ꯄꯤꯁꯛ ꯄꯤꯛꯀꯅꯤ, ꯌꯥꯔꯔꯣꯏ, ꯁꯤꯗꯤ ꯆꯥꯎꯔꯛꯑꯔꯣꯏ"꯫ ꯗꯥꯛꯇꯔꯅꯁꯨ ꯄꯤꯛꯁꯟꯈ꯭ꯔꯅꯤ, ꯌꯥꯔꯔꯣꯏ ꯍꯥꯏ꯫ ꯄꯤꯁꯛ ꯄꯤꯛꯏ, ꯈꯣꯡꯒ꯭ꯔꯥꯎ ꯁꯦꯠꯄꯗ ꯑꯁꯣꯛꯄ ꯈꯣꯡꯁꯦ ꯋꯥ ꯑꯃꯈꯛ, ꯐꯥꯏꯒꯟꯁꯦ ꯋꯥ ꯑꯃꯨꯛ ꯆꯥꯎꯏ꯫ ꯌꯦꯡꯕ ꯌꯥꯝ ꯅꯨꯡꯉꯥꯏꯇꯦ꯫ ꯆꯠꯄꯗꯤ ꯈꯔ ꯈꯔ ꯑꯗꯨꯝ ꯌꯥꯔꯦ ꯑꯩ꯫ ꯑꯗꯨꯕꯨ ꯄ꯭ꯔꯚꯨ ꯖꯤꯁꯨ ꯈ꯭ꯔꯤꯁꯇꯅ ꯗꯣꯛꯇꯔꯅꯁꯨ ꯌꯥꯔꯔꯣꯏ, ꯄꯤꯛꯀꯅꯤ, ꯑꯗꯨꯒ ꯑꯈꯪ ꯑꯍꯩꯅꯁꯨ ꯄꯤꯛꯀꯅꯤ ꯍꯥꯏꯕꯗꯣ ꯅꯨꯡꯁꯤꯕꯤꯗꯨꯅ ꯉꯁꯤꯗꯤ ꯃꯔꯨꯞꯁꯤꯡ ꯀꯨꯏꯔ ꯀꯨꯏꯔ ꯄꯤꯛꯁꯜꯂꯛꯀꯅꯤ ꯍꯥꯏꯔꯒ ꯆꯥꯎꯊꯣꯔꯛꯇꯨꯅ ꯑꯁꯣꯛꯇꯕ ꯈꯣꯡ ꯑꯁꯤꯒ ꯅꯣꯏꯕ ꯆꯞ ꯃꯥꯟꯅꯔꯦ꯫ ꯐꯥꯏꯒꯜꯁꯨ ꯈꯣꯡꯁꯨ ꯂꯣꯏꯅ ꯄꯥꯡꯒꯜ ꯐꯪꯉꯦ ꯍꯧꯖꯤꯛꯇꯤ꯫ ꯏꯕꯨꯡꯉꯣꯗ ꯂꯩꯕ ꯃꯤ ꯈꯨꯗꯤꯡꯃꯛꯀꯤ ꯀꯞꯂꯒ ꯑꯃꯝꯕ ꯑꯍꯤꯡ ꯑꯣꯏꯅ ꯂꯣꯏꯔꯒꯗꯕ ꯑꯩꯒꯤ ꯄꯨꯟꯁꯤꯗꯣ ꯋꯥꯁꯛꯄꯤ꯫ ꯗꯦꯕꯤꯠꯅꯁꯨ ꯍꯥꯏ, "ꯀꯞꯄꯗꯤ ꯑꯍꯤꯡ ꯑꯃꯠꯇꯒꯤꯅꯤ, ꯑꯗꯨꯕꯨ ꯑꯌꯨꯛꯇꯗꯤ ꯍꯔꯥꯎ ꯇꯌꯥꯝꯕ ꯂꯥꯛꯏ"꯫ ꯑꯩꯅ ꯖꯤꯁꯨ ꯈ꯭ꯔꯤꯁꯇꯗ ꯕꯥꯞꯇꯥꯏꯖ ꯇꯧꯕꯃꯛ ꯅꯠꯇ꯭ꯔꯁꯨ, ꯊꯃꯣꯏꯗ ꯆꯦꯠꯅ ꯂꯧꯁꯤꯜꯂꯨꯕ, ꯀꯔꯤꯝꯇ ꯇꯝꯕꯤꯅꯕ ꯇꯥꯛꯄꯤꯅꯕꯁꯨ ꯂꯩꯇ꯭ꯔꯁꯨ, ꯃꯥꯕꯨ ꯅꯨꯡꯁꯤꯔꯒ ꯃꯥꯕꯨ ꯁꯣꯟꯖꯔꯦ ꯍꯥꯏꯔꯒ ꯑꯅꯧꯕ ꯋꯥꯂꯦꯞꯅꯕꯗꯣ ꯑꯅꯤꯔꯛ ꯑꯩꯅ ꯄꯥꯖꯈꯤꯕꯒꯤ ꯃꯇꯝ ꯑꯗꯨꯅ ꯇꯥꯝꯂꯕ ꯃꯤꯔꯝ ꯑꯗꯨꯗ ꯄꯨꯟꯁꯤ ꯆꯨꯞꯄ ꯗꯣꯛꯇꯔꯅ ꯅꯪꯗꯤ ꯑꯃꯝꯕ ꯑꯍꯤꯡꯁꯤꯗ ꯂꯣꯏꯔꯅꯤ ꯍꯥꯏꯈ꯭ꯔꯁꯨ, ꯖꯦꯍꯣꯚꯥꯅ ꯅꯨꯡꯁꯤꯕꯤꯗꯨꯅ ꯃꯆꯥꯅꯨꯄꯥ ꯖꯤꯁꯨ ꯈ꯭ꯔꯤꯁꯇꯒꯤ ꯃꯄꯥꯟꯅ ꯑꯩꯒꯤ ꯑꯅꯧꯕ ꯑꯌꯨꯛ ꯂꯥꯛꯇꯨꯅ ꯍꯔꯥꯎ ꯇꯌꯥꯝꯕ ꯑꯌꯨꯛ ꯑꯃ ꯄꯨꯟꯁꯤꯗ ꯑꯩ ꯐꯪꯉꯤ꯫ ꯃꯔꯨꯞꯁꯤꯡ, ꯉꯁꯤ ꯖꯤꯁꯨ ꯈ꯭ꯔꯤꯁꯇꯗ ꯂꯩꯕ ꯈꯨꯗꯤꯡꯃꯛꯀꯤꯗꯃꯛ ꯄꯦꯟꯗꯦꯃꯤꯛ ꯑꯁꯤꯅ ꯁꯨꯡꯂꯣꯏ ꯂꯣꯏꯁꯤꯜꯂꯣꯏ꯫ ꯅꯨꯡꯉꯥꯏꯕ ꯑꯌꯨꯛ ꯑꯃ, ꯑꯩꯈꯣꯏꯒꯤ ꯍꯔꯥꯎ ꯇꯌꯥꯝꯕ ꯑꯌꯨꯛ ꯑꯃ ꯄꯣꯔꯛꯀꯅꯤ꯫ ꯀꯞꯄꯗꯤ ꯑꯍꯤꯡ ꯑꯃꯠꯇꯒꯤꯅꯤ꯫ ꯅꯍꯥꯛꯀꯤ ꯄꯨꯟꯁꯤꯁꯨ ꯂꯥꯏꯅꯥ ꯂꯩꯔꯝꯕ ꯌꯥꯏ꯫ ꯅꯍꯥꯛꯀꯤ ꯄꯨꯟꯁꯤꯗ ꯆꯥꯅꯕ ꯂꯩꯔꯝꯗꯕ ꯌꯥꯏ꯫ ꯅꯍꯥꯛ ꯌꯥꯝꯅ ꯋꯥꯈꯜ ꯁꯣꯛꯄ ꯑꯣꯏꯔꯝꯕ ꯌꯥꯏ꯫ ꯅꯍꯥꯛꯀꯤ ꯄꯨꯟꯁꯤꯗ ꯗꯤꯐꯦꯟꯁꯂꯦꯁ, ꯉꯥꯛꯄꯤꯅꯕ ꯂꯩꯇꯕ ꯑꯣꯏꯔꯝꯕ ꯌꯥꯏ꯫ ꯅꯍꯥꯛꯀꯤ ꯄꯨꯟꯁꯤꯁꯦ ꯍꯦꯜꯞꯂꯦꯁ, ꯅꯍꯥꯛ ꯄꯥꯝꯕꯩ ꯂꯩꯇꯕ ꯑꯣꯏꯔꯝꯕ ꯌꯥꯏ꯫ ꯑꯗꯨꯕꯨ ꯁꯦꯐꯔꯗ, ꯌꯥꯎꯁꯦꯟꯕ ꯑꯗꯨꯅ ꯅꯪꯕꯨ ꯁꯨꯛꯊꯥ ꯊꯥꯗꯣꯛꯂꯣꯏ, ꯑꯩꯈꯣꯏꯕꯨ ꯁꯨꯛꯊꯥ ꯊꯥꯗꯣꯛꯂꯣꯏ꯫ ꯄ꯭ꯔꯚꯨ ꯖꯤꯁꯨ ꯈ꯭ꯔꯤꯁꯇꯅ ꯍꯥꯏ, "ꯇꯥꯏꯕꯪꯄꯥꯟꯒꯤ ꯑꯔꯣꯏꯕ ꯐꯥꯎꯕ ꯑꯩ ꯅꯈꯣꯏꯒ ꯂꯣꯏꯅꯅ ꯂꯩ꯫ ꯀꯤꯒꯅꯨ, ꯌꯥꯎ ꯑꯄꯤꯁꯛꯁꯥ, ꯌꯥꯎ ꯁꯪꯒꯨ ꯑꯄꯤꯁꯛꯁꯥ" ꯍꯥꯏ꯫ ꯕꯥꯏꯕꯜꯁꯤꯗ ꯁꯥꯃꯤꯁꯅ ꯍꯥꯏ, ꯂꯥꯏꯁꯣꯜ ꯏꯁꯩ ꯏꯕꯁꯤꯡ ꯑꯁꯤꯅ ꯍꯥꯏ, ꯕꯥꯏꯕꯜꯁꯤꯗ ꯌꯥꯎꯔꯤꯕ ꯐꯖ ꯐꯖꯕ ꯊꯥꯒꯠ ꯏꯁꯩꯁꯤꯡ ꯑꯁꯦ ꯃꯈꯣꯏꯅ ꯍꯔꯥꯎ ꯇꯌꯥꯝꯕ ꯀꯣꯅꯨꯡꯗ ꯉꯥꯟꯊꯣꯏꯔꯒ ꯁꯛꯈꯤꯕ ꯑꯃꯠꯇ ꯅꯠꯇꯦ꯫ ꯑꯋꯥ ꯑꯅꯥꯒꯤ ꯃꯇꯝ, ꯄꯨꯟꯁꯤꯁꯦ ꯀꯔꯤꯁꯨ ꯀꯥꯟꯅꯗ꯭ꯔꯦ ꯍꯥꯏꯅ ꯈꯟꯕ ꯌꯥꯕ ꯃꯇꯝ, ꯏꯁꯣꯔꯗ ꯃꯈꯣꯏꯅ ꯈ꯭ꯋꯥꯏꯗꯒꯤ ꯋꯥꯕ ꯄꯨꯟꯁꯤꯒꯤ ꯅꯨꯃꯤꯠꯁꯤꯡ ꯑꯗꯨꯗ ꯈ꯭ꯋꯥꯏꯗꯒꯤ ꯍꯔꯥꯎꯕ ꯊꯥꯒꯠ ꯏꯁꯩ ꯑꯗꯨ ꯃꯈꯣꯏꯅ ꯁꯛꯆꯈꯤ꯫ ꯃꯈꯣꯏꯅ ꯑꯍꯤꯡꯒꯨꯝꯅ ꯑꯋꯥꯕ ꯑꯀꯤꯕ ꯃꯇꯝꯗ ꯊꯥꯒꯠ ꯏꯁꯩ ꯁꯛꯄ ꯉꯝꯈꯤ꯫ ꯂꯥꯏꯁꯣꯜ ꯏꯁꯩ 42:8꯫ ꯍꯣꯏ, ꯀꯔꯤꯒꯤ ꯉꯝꯂꯤꯕꯅꯣ? They know that joy will come in the morning. ꯊꯪꯅꯕ ꯑꯌꯨꯛ ꯑꯃꯗ ꯑꯋꯥꯕꯁꯤꯅ ꯂꯣꯏꯔꯣꯏ꯫ ꯑꯍꯤꯡ ꯑꯁꯤ ꯇꯦꯡꯊꯥꯔꯕꯁꯨ ꯅꯣꯡ ꯏꯅꯨꯡ ꯉꯥꯜꯂꯛꯄꯗ ꯍꯔꯥꯎ ꯇꯌꯥꯝꯕ ꯅꯪꯒꯤ ꯄꯣꯔꯛꯀꯅꯤ, ꯑꯩꯒꯤ ꯄꯣꯔꯛꯀꯅꯤ ꯍꯥꯏꯕꯁꯦ ꯈꯪꯕꯁꯤꯡ ꯑꯗꯨ ꯈꯛꯇꯅ ꯄꯦꯟꯗꯦꯃꯤꯛꯀꯤ ꯃꯇꯝ, ꯑꯋꯥꯕꯒꯤ ꯃꯇꯝ, ꯑꯩꯒꯤ ꯈꯣꯡ ꯂꯥꯏꯐ ꯇꯥꯏꯝ ꯂꯣꯏꯔꯦꯅ ꯀꯞꯂꯨꯕꯗꯣ, ꯑꯅꯧꯕ ꯍꯔꯥꯎꯕ ꯑꯌꯨꯛ ꯑꯃ ꯈꯪꯍꯧꯗꯅ ꯈꯣꯟꯖꯦꯜ ꯑꯃꯈꯛꯇꯅ ꯗꯣꯛꯇꯔ ꯑꯣꯏꯕꯤꯔꯒ ꯄ꯭ꯔꯚꯨꯅ ꯍꯤꯂꯤꯡ ꯇꯧꯕꯤꯕꯒꯨꯝ, ꯑꯩꯈꯣꯏꯒꯤ ꯁ꯭ꯄꯤꯔꯤꯆꯨꯋꯦꯜ ꯍꯤꯂꯤꯡ, ꯐꯤꯖꯤꯀꯦꯜ ꯍꯤꯂꯤꯡ ꯑꯅꯤꯃꯛ ꯏꯕꯨꯡꯉꯣꯗꯤ ꯏꯅꯥꯛ ꯈꯨꯜꯂꯤ, ꯁꯣꯏꯗꯅ ꯂꯥꯛꯀꯅꯤ ꯋꯥꯁꯛꯄꯤ꯫ ꯑꯌꯨꯛꯇ ꯍꯔꯥꯎ ꯇꯌꯥꯝꯕ ꯂꯥꯛꯀꯅꯤ ꯍꯥꯏꯕꯗꯣ ꯑꯩꯈꯣꯏꯅ ꯈꯪꯕꯒꯤ ꯃꯔꯝꯅ ꯉꯁꯤ ꯑꯩꯈꯣꯏꯅ ꯍꯔꯥꯎꯕ ꯉꯝꯒꯗꯣꯔꯤꯕꯅꯤ꯫ ꯃꯗꯨ ꯈꯪꯕ ꯉꯝꯗꯕ ꯃꯤꯁꯤꯡ ꯑꯗꯨꯅ ꯀꯞꯅ ꯀꯞꯅ ꯂꯩꯒꯗꯣꯔꯤꯕꯅꯤ꯫ ꯑꯩꯈꯣꯏꯒꯤ ꯃꯥꯡꯗ ꯂꯥꯛꯂꯤꯕ ꯑꯋꯥꯕ, ꯑꯀꯤꯕ, ꯂꯥꯏꯅꯥ, ꯂꯥꯏꯆꯠ ꯈꯨꯗꯤꯡꯃꯛꯁꯦ ꯑꯩꯈꯣꯏꯒꯤ ꯀ꯭ꯔꯥꯎꯟ, ꯂꯨꯍꯨꯞ ꯃꯨꯟꯕ ꯂꯥꯛꯄ ꯉꯥꯛꯇꯅꯤ꯫ ꯑꯩꯅ ꯍꯥꯏꯈꯤꯕ ꯑꯗꯨꯅꯤ꯫ ꯆꯦꯛꯁꯤꯜꯂꯨ, no one takes thy crown. ꯀꯅꯥ ꯑꯃꯠꯇꯅ ꯅꯪꯒꯤ ꯂꯨꯍꯨꯞ ꯂꯧꯈꯤꯗꯁꯅꯨ, ꯂꯧꯍꯟꯒꯅꯨ꯫ ꯔꯤꯚꯦꯂꯦꯁꯟ 3ꯒꯤ 11ꯗ ꯌꯥꯎꯕꯅꯤ꯫ ꯑꯃꯨꯛꯁꯨ ꯍꯟꯅ ꯍꯥꯏꯖꯒꯦ, ꯀ꯭ꯋꯤꯟ ꯕꯥꯁꯇꯤꯒꯤ ꯀ꯭ꯔꯥꯎꯟ ꯏꯁꯇꯔꯅ ꯎꯞꯈꯤ꯫ ꯍꯃꯥꯟꯒꯤ ꯂꯨꯍꯨꯞ ꯀ꯭ꯔꯥꯎꯟ ꯃꯣꯔꯗꯦꯀꯥꯏꯅ ꯎꯞꯈꯤ꯫ ꯀꯤꯡ ꯁꯣꯜꯒꯤ ꯀ꯭ꯔꯥꯎꯟꯗꯣ ꯗꯦꯕꯤꯠꯅ ꯎꯞꯈꯤ꯫ ꯖꯨꯗꯥ ꯏꯁꯀꯔꯤꯌꯣꯠꯀꯤ ꯂꯨꯍꯨꯞ ꯀ꯭ꯔꯥꯎꯟꯗꯣ ꯃꯥꯊꯤꯌꯥꯁꯅ ꯎꯞꯈꯤ꯫ ꯏꯕꯨꯡꯉꯣꯅ ꯍꯥꯏ, ꯅꯍꯥꯛꯀꯤ ꯀ꯭ꯔꯥꯎꯟꯗꯣ ꯀꯅꯥꯃꯠꯇꯅ ꯂꯧꯈꯤꯗꯅꯕ ꯆꯦꯛꯁꯤꯜꯂꯨ꯫ ꯄꯦꯟꯗꯦꯃꯤꯛ ꯄꯨꯔꯛꯂꯤꯕ ꯁꯩꯇꯥꯟ ꯑꯗꯨꯅ ꯁꯣꯏꯗꯅꯃꯛꯀꯤ ꯃꯥꯒꯤ ꯑꯀꯤꯕ, ꯃꯥꯒꯤ ꯇꯧꯕ ꯉꯝꯕ ꯎꯠꯂꯦ ꯍꯥꯏꯔꯒ, ꯑꯩꯈꯣꯏ ꯑꯁꯤ ꯀꯤꯍꯜꯂꯦ ꯍꯥꯏꯔꯒ ꯑꯩꯈꯣꯏꯒꯤ ꯂꯨꯍꯨꯞꯁꯦ ꯃꯨꯟꯅꯕ ꯂꯥꯛꯄꯅꯤ꯫ ꯃꯔꯨꯞꯁꯤꯡ, ꯊꯧꯅꯥ ꯐꯧ, ꯍꯔꯥꯎꯁꯤ, ꯊꯥꯒꯠ ꯏꯁꯩ ꯁꯛꯁꯤ꯫ ꯏꯪꯊꯅ ꯂꯩꯌꯨ, ꯕꯤ ꯁ꯭ꯇꯤꯜ, ꯏꯪꯊꯅ ꯂꯩꯌꯨ, ꯕꯤ ꯁ꯭ꯇꯤꯜ꯫ ꯀꯔꯝ ꯍꯥꯏꯅ ꯑꯩꯈꯣꯏ ꯏꯪꯊꯅ ꯂꯩꯕ ꯉꯝꯗꯣꯏꯅꯣ? ꯃꯍꯥꯛ ꯑꯗꯨꯗꯤ, to know that Jehovah is the Lord, ꯖꯦꯍꯣꯚꯥꯗꯤ ꯏꯁꯣꯔꯅꯤ ꯍꯥꯏꯕꯁꯤ ꯈꯪꯕ ꯃꯍꯥꯛ ꯑꯗꯨ ꯈꯛꯇꯅ ꯏꯪꯊꯕ, ꯇꯞꯊꯕ ꯍꯥꯏꯕꯁꯦ ꯐꯪꯒꯗꯧꯔꯤꯕꯅꯤ꯫ ꯃꯔꯨꯞꯁꯤꯡ, ꯅꯉꯣꯟꯗ ꯀꯔꯤꯒꯨꯝꯕ ꯍꯔꯥꯎ ꯇꯌꯥꯝꯕ, ꯏꯁꯩ ꯁꯛꯅꯤꯡꯕ ꯐꯥꯎꯗ꯭ꯔꯕ, ꯑꯗꯨ ꯑꯣꯏꯔꯕꯗꯤ ꯅꯍꯥꯛ ꯄꯥꯞꯇꯒꯤ ꯂꯥꯞꯅ ꯂꯩꯇ꯭ꯔꯦ ꯍꯥꯏꯕꯁꯦ ꯈꯪꯕꯤꯌꯨ꯫ ꯅꯍꯥꯛꯅ ꯀꯤꯔꯤꯕ ꯆꯥꯡ ꯑꯗꯨꯃꯨꯛ ꯅꯍꯥꯛ ꯏꯁꯣꯔꯗꯒꯤ ꯂꯥꯞꯊꯣꯛꯂꯕꯅꯤ꯫ ꯃꯔꯝ ꯑꯗꯨꯅ ꯏꯁꯣꯔꯗ ꯅꯛꯁꯤꯟꯕꯤꯌꯨ, ꯏꯕꯨꯡꯉꯣꯅ ꯑꯩꯈꯣꯏꯗ ꯅꯛꯁꯤꯟꯕꯤꯔꯛꯀꯅꯤ꯫ ꯈꯪꯉꯨ, ꯏꯁꯣꯔꯁꯦ ꯑꯩꯈꯣꯏꯕꯨ ꯁꯦꯟꯕꯤꯕ ꯏꯁꯣꯔꯅꯤ, ꯑꯩꯈꯣꯏꯕꯨ ꯁꯨꯛꯊꯥ ꯊꯥꯗꯣꯛꯄꯤꯔꯣꯏ, ꯀꯟꯕꯤꯕ ꯏꯁꯣꯔꯅꯤ, ꯋꯥꯁꯛꯄꯤꯔꯕ ꯏꯁꯣꯔꯅꯤ, ꯅꯪꯒꯤ ꯏꯁꯣꯔꯅꯤ ꯍꯥꯏꯕꯁꯦ ꯀꯥꯎꯕꯤꯔꯅꯨ꯫ ꯄꯥꯞꯇꯒꯤ ꯌꯥꯝꯅ ꯂꯥꯞꯅ ꯆꯦꯟꯊꯣꯛꯇꯨꯅ ꯙꯔꯃ ꯆꯦꯟꯕꯒꯤ ꯐꯤꯖꯤ ꯄꯥꯏꯔꯤꯕ ꯃꯍꯥꯛ ꯑꯗꯨꯗ ꯑꯀꯤꯕ ꯂꯩꯔꯣꯏ꯫ ꯃꯥꯒꯤꯗꯃꯛꯇꯤ ꯑꯃꯥꯡꯕꯁꯤꯡꯒ ꯂꯣꯏꯅꯅ ꯄꯦꯟꯗꯦꯃꯤꯛꯇ ꯃꯥꯡꯃꯤꯟꯅꯔꯣꯏ꯫ ꯍꯔꯥꯎ ꯇꯌꯥꯝꯕ ꯑꯌꯨꯛ ꯑꯃ ꯂꯥꯛꯀꯅꯤ꯫ ꯔꯥꯍꯥꯕꯅ ꯖꯦꯔꯤꯀꯣꯒꯤ ꯃꯤꯁꯤꯡꯒ ꯄꯨꯟꯅ ꯃꯥꯡꯃꯤꯟꯅꯈꯤꯗꯦ, ꯃꯔꯝꯗꯤ ꯏꯖꯔꯦꯜꯒꯤ ꯁ꯭ꯄꯥꯏ ꯑꯅꯤꯒ ꯑꯦꯒ꯭ꯔꯤꯃꯦꯟ ꯃꯥꯒ ꯂꯩꯅꯈꯤ꯫ ꯖꯤꯁꯨ ꯈ꯭ꯔꯤꯁꯇꯒ ꯑꯩꯈꯣꯏꯒ, ꯖꯦꯍꯣꯚꯥꯒ ꯑꯩꯈꯣꯏꯒ ꯃꯆꯥꯅꯨꯄꯥ ꯖꯤꯁꯨ ꯈ꯭ꯔꯤꯁꯇꯅ ꯋꯤꯠꯅꯦꯁ ꯑꯣꯏꯗꯨꯅ ꯑꯦꯒ꯭ꯔꯤꯃꯦꯟ ꯂꯩꯅꯈ꯭ꯔꯦ꯫ ꯑꯩꯈꯣꯏ ꯑꯃꯥꯡꯕꯁꯤꯡꯒꯤ ꯃꯔꯛꯇ ꯌꯥꯎꯔꯣꯏ꯫ ꯏꯁꯣꯔꯅ ꯕꯣꯔ ꯄꯤꯕꯤꯕ ꯑꯣꯏꯁꯅꯨ꯫ ꯑꯥꯃꯦꯟ꯫ ꯑꯩꯈꯣꯏ ꯁꯨꯡꯊꯥ ꯊꯥꯗꯣꯛꯇꯦ ꯄ꯭ꯔꯚꯨ꯫ ꯑꯩꯈꯣꯏꯒꯤ ꯄꯨꯟꯁꯤꯗ ꯑꯋꯥ ꯑꯅꯥ ꯂꯥꯛꯄ ꯌꯥꯏ ꯄ꯭ꯔꯚꯨ, ꯃꯔꯝꯗꯤ ꯇꯥꯏꯕꯪꯄꯥꯟ ꯑꯁꯤꯗ ꯍꯤꯡꯕ ꯃꯇꯝꯗ ꯄ꯭ꯔꯚꯨ ꯅꯍꯥꯛꯅ ꯍꯥꯏꯈ꯭ꯔꯕꯅꯤ, ꯑꯋꯥ ꯑꯅꯥ ꯂꯥꯛꯀꯅꯤ꯫ ꯍꯥꯂꯦꯂꯨꯌꯥ꯫ ꯄꯨꯝꯅꯃꯛ ꯑꯁꯤ ꯑꯣꯏꯗꯨꯅꯁꯨ ꯄ꯭ꯔꯚꯨ, ꯑꯋꯥ ꯑꯅꯥ ꯂꯥꯛꯏꯕꯁꯤ ꯄ꯭ꯔꯚꯨ, ꯃꯁꯤꯒꯤ ꯃꯊꯛꯇ ꯄ꯭ꯔꯚꯨ, ꯑꯩꯈꯣꯏꯅ ꯄꯥꯟꯕ ꯉꯝꯕꯒꯤ ꯖꯤꯁꯨ ꯈ꯭ꯔꯤꯁꯇ ꯅꯉꯣꯟꯗꯒꯤ ꯄꯥꯡꯒꯜ ꯂꯩ ꯄ꯭ꯔꯚꯨ꯫ ꯃꯁꯤꯒꯤ ꯑꯙꯤꯀꯥꯔ, ꯃꯁꯤꯒꯤ ꯍꯛ ꯄꯨꯝꯕ ꯑꯩꯈꯣꯏꯗ ꯄꯤꯔꯦ ꯏꯄꯥ ꯏꯁꯣꯔ꯫ ꯑꯗꯨꯅ ꯂꯩꯔꯤꯕ ꯐꯤꯕꯝ ꯑꯁꯤꯗ ꯄ꯭ꯔꯚꯨ, ꯑꯩꯈꯣꯏ ꯀꯤꯅꯤꯡꯉꯥꯏ ꯀꯔꯤꯁꯨ ꯂꯩꯇꯦ ꯏꯄꯥ ꯏꯁꯣꯔ꯫ ꯍꯥꯂꯦꯂꯨꯌꯥ ꯄ꯭ꯔꯚꯨ ꯏꯄꯥ ꯏꯁꯣꯔ, ꯑꯩꯈꯣꯏꯅ ꯉꯥꯏꯍꯥꯛꯇꯪ ꯑꯣꯏꯔꯁꯨ ꯑꯩꯈꯣꯏ ꯄꯨꯟꯁꯤꯗ ꯑꯋꯥ ꯑꯅꯥ ꯊꯦꯡꯅꯕ ꯇꯥꯔꯒꯁꯨ ꯄ꯭ꯔꯚꯨ, ꯑꯗꯨꯗꯤ ꯄ꯭ꯔꯚꯨ ꯅꯨꯃꯤꯗꯥꯡ ꯑꯍꯤꯡ ꯑꯃꯈꯛ ꯂꯦꯟꯕꯒꯨꯝꯕꯅꯤ ꯏꯄꯥ ꯏꯁꯣꯔ꯫ ꯅꯣꯡꯉꯥꯜꯂꯛꯄ ꯃꯇꯝꯗ ꯍꯔꯥꯎꯕꯅ ꯄꯤꯛ ꯊꯟꯅ ꯍꯧꯒꯠꯂꯛꯄꯒꯨꯝ ꯄꯨꯟꯁꯤ ꯑꯁꯤꯗ ꯄ꯭ꯔꯚꯨ, ꯅꯍꯥꯛꯀꯤ ꯊꯋꯥꯏ ꯑꯁꯦꯡꯕꯒ ꯂꯣꯏꯅꯅ ꯅꯨꯡꯉꯥꯏꯅ ꯄ꯭ꯔꯚꯨ, ꯍꯔꯥꯎꯕꯅ ꯊꯜꯂꯒ ꯄ꯭ꯔꯚꯨ, ꯄꯨꯟꯁꯤ ꯑꯁꯤ ꯄ꯭ꯔꯚꯨ, ꯅꯨꯃꯤꯠ ꯆꯨꯞꯄ ꯂꯦꯟꯒꯗꯕꯅꯤ ꯏꯄꯥ ꯏꯁꯣꯔ꯫ ꯑꯗꯨꯅ ꯄ꯭ꯔꯚꯨ, ꯑꯍꯤꯡ ꯑꯃ ꯑꯩꯈꯣꯏ ꯄ꯭ꯔꯚꯨ, ꯉꯥꯏꯍꯥꯛꯇꯪ ꯑꯣꯏꯔꯁꯨ ꯑꯋꯥ ꯑꯅꯥ ꯈꯥꯡꯕꯒꯤꯗꯃꯛꯇ ꯑꯩꯈꯣꯏ ꯀꯤꯗꯦ ꯏꯄꯥ ꯏꯁꯣꯔ꯫ ꯃꯔꯝꯗꯤ ꯏꯄꯥ ꯏꯁꯣꯔ, ꯅꯣꯡꯉꯥꯜꯂꯛꯄ ꯃꯇꯝꯗ ꯍꯔꯥꯎꯕꯒ ꯂꯣꯏꯅꯅ ꯄ꯭ꯔꯚꯨ, ꯊꯋꯥꯏ ꯁꯦꯡꯕꯒ ꯄ꯭ꯔꯚꯨ, ꯂꯣꯏꯅꯅ ꯅꯨꯡꯉꯥꯏꯅ ꯍꯧꯒꯠꯂꯛꯄ ꯄꯨꯝꯅꯃꯛ ꯑꯁꯤ, ꯑꯁꯤꯒꯤꯗꯃꯛꯇ ꯄ꯭ꯔꯚꯨ ꯅꯪꯕꯨ ꯊꯥꯒꯠꯆꯔꯤ꯫ ꯍꯥꯂꯦꯂꯨꯌꯥ꯫ ꯊꯥꯒꯠꯆꯔꯤ, ꯊꯥꯒꯠꯆꯔꯤ, ꯊꯥꯒꯠꯆꯔꯤ ꯑꯩꯒꯤ ꯊꯋꯥꯏꯁꯤꯅ꯫ ꯊꯥꯒꯠꯆꯔꯤ, ꯊꯥꯒꯠꯆꯔꯤ, ꯊꯥꯒꯠꯆꯔꯤ ꯑꯩꯒꯤ ꯊꯋꯥꯏꯁꯤꯅ꯫ ꯖꯦꯍꯣꯚꯥ ꯃꯤꯡꯂꯦꯟꯕꯨ ꯋꯥꯡꯅ ꯊꯥꯡꯒꯠꯇꯨꯅ, ꯖꯦꯍꯣꯚꯥ ꯃꯤꯡꯂꯦꯟꯕꯨ ꯋꯥꯡꯅ ꯊꯥꯡꯒꯠꯇꯨꯅ, ꯊꯥꯒꯠꯆꯔꯤ ꯑꯩꯒꯤ ꯊꯋꯥꯏꯁꯤꯅ꯫ ꯊꯥꯒꯠꯆꯔꯤ ꯑꯩꯒꯤ ꯊꯋꯥꯏꯁꯤꯅ꯫ ꯈꯨꯔꯨꯝꯖꯔꯤ, ꯈꯨꯔꯨꯝꯖꯔꯤ, ꯈꯨꯔꯨꯝꯖꯔꯤ ꯑꯩꯒꯤ ꯊꯋꯥꯏꯁꯤꯅ꯫ ꯈꯨꯔꯨꯝꯖꯔꯤ꯫ ꯌꯦꯍꯣꯋꯥ ꯃꯤꯠꯂꯦꯟꯕꯨ ꯋꯥꯡꯅ ꯊꯥꯡꯒꯠꯇꯨꯅ, ꯌꯦꯍꯣꯋꯥ ꯃꯤꯠꯂꯦꯟꯕꯨ ꯋꯥꯡꯅ ꯊꯥꯡꯒꯠꯇꯨꯅ ꯈꯨꯔꯨꯝꯖꯔꯤ꯫